ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯗꯤ.ꯑꯦꯟ. ꯈꯨꯃꯟ꯫ ꯋꯥꯔꯤ ꯑꯁꯤꯒꯤ ꯃꯃꯤꯡꯅ ꯀꯥꯎꯉꯝꯗ꯭ꯔꯕ ꯆꯥꯛꯂꯦꯟ ꯑꯃ꯫ ꯊꯥꯏꯅ ꯃꯃꯥꯡꯉꯩ ꯃꯇꯝ ꯑꯃꯗ ꯃꯕꯨꯛ ꯃꯄꯥꯎ ꯌꯥꯝꯅ ꯐꯕ ꯅꯤꯡꯊꯧ ꯑꯃ ꯂꯩꯔꯝꯃꯤ꯫ ꯅꯤꯡꯊꯧ ꯑꯁꯤꯒꯤ ꯃꯃꯤꯡꯅ ꯃꯉꯥꯟꯖꯥꯎ ꯍꯥꯏꯅ ꯀꯧꯔꯝꯃꯤ, ꯑꯗꯨꯒ ꯃꯍꯥꯛꯀꯤ ꯂꯣꯏꯅꯕꯤ ꯇꯥꯂꯣꯏꯒꯤ ꯃꯃꯤꯡꯅ ꯇꯈꯦꯜꯂꯩ ꯍꯥꯏꯅ ꯀꯧꯔꯝꯃꯤ꯫ ꯅꯤꯡꯊꯧ ꯃꯉꯥꯟꯖꯥꯎ ꯑꯃꯗꯤ ꯇꯈꯦꯜꯂꯩ ꯃꯌꯨꯝ ꯄꯥꯜꯂꯛꯄ ꯆꯍꯤ 8 ꯐꯥꯔꯛꯂꯦ, ꯑꯗꯨꯕꯨ ꯃꯆꯥꯗꯤ ꯌꯥꯎꯕ ꯉꯝꯗ꯭ꯔꯤ꯫ ꯃꯔꯝ ꯑꯁꯤꯅ ꯂꯥꯏꯐꯝ ꯈꯨꯗꯤꯡ ꯆꯠꯇꯨꯅ ꯃꯆꯥ ꯑꯃꯠꯇ ꯄꯤꯅꯕꯤꯌꯨ ꯍꯥꯏꯅ ꯅꯤꯖꯔꯤ, ꯑꯗꯨꯕꯨ ꯀꯥꯟꯅꯕ ꯐꯪꯂꯝꯗꯦ꯫ ꯃꯈꯣꯏꯒꯤ ꯃꯪꯂꯥꯟ ꯀꯥꯏꯍꯟꯅꯤꯡꯗꯕꯅ ꯂꯥꯟꯃꯤ ꯀꯌꯥ ꯊꯥꯗꯨꯅ ꯑꯃꯥꯏꯕ ꯑꯃꯥꯏꯕꯤ ꯀꯌꯥ ꯀꯧꯗꯨꯅ ꯌꯦꯡꯍꯜꯂꯝꯃꯤ꯫ ꯃꯗꯨꯗꯁꯨ ꯀꯥꯟꯅꯕ ꯐꯪꯂꯝꯗꯦ꯫ ꯅꯤꯡꯊꯧꯒꯤ ꯇꯥꯂꯣꯏꯗꯤ ꯃꯆꯥ ꯌꯥꯎꯕ ꯉꯝꯗꯕ ꯑꯁꯤꯗ ꯃꯁꯥ ꯃꯇꯣꯝꯇ ꯁꯤꯖꯔꯒꯦ ꯈꯟꯕꯁꯨ ꯌꯥꯎꯔꯤꯕꯅꯤ꯫ ꯑꯗꯨꯕꯨ ꯅꯤꯡꯊꯧꯒꯤ ꯃꯤꯅꯨꯡꯁꯤ ꯎꯕꯗ ꯁꯤꯕ ꯉꯝꯗꯅ ꯂꯩꯖꯔꯤ꯫ ꯅꯣꯡꯃꯒꯤ ꯅꯨꯃꯤꯠ ꯑꯃꯗ ꯀꯣꯅꯨꯡꯒꯤ ꯐꯝꯅꯥꯏꯕ ꯇꯣꯝꯕꯅ ꯅꯤꯡꯊꯧꯒꯤ ꯅꯥꯛꯇ ꯂꯥꯛꯇꯨꯅ ꯑꯁꯨꯝꯅ ꯍꯥꯏꯔꯝꯃꯤ, "ꯏꯅꯤꯡꯊꯧ, ꯃꯥꯂꯦꯝ ꯑꯁꯤꯗ ꯈ꯭ꯋꯥꯏꯗꯒꯤ ꯍꯩꯕꯤ ꯑꯃꯥꯏꯕꯤ ꯑꯃ ꯂꯩꯔꯤ꯫ ꯍꯥꯏꯔꯤꯕ ꯑꯃꯥꯏꯕꯤ ꯑꯁꯤꯅ ꯍꯣꯠꯅꯔꯕꯗꯤ ꯃꯥꯏ ꯁꯣꯏꯗꯅ ꯄꯥꯛꯀꯅꯤ꯫ ꯑꯃꯥꯏꯕꯤ ꯑꯗꯨ ꯀꯧꯖꯔꯛꯎ ꯍꯥꯏꯕ꯭ꯔꯥ, ꯏꯅꯤꯡꯊꯧ?" ꯐꯝꯅꯥꯏꯕꯒꯤ ꯋꯥꯍꯩ ꯑꯗꯨ ꯇꯥꯕꯗ ꯅꯤꯡꯊꯧ ꯌꯥꯝꯅ ꯍꯔꯥꯎꯔꯝꯃꯤ꯫ ꯑꯗꯨꯒꯤ ꯃꯇꯨꯡ ꯑꯃꯥꯏꯕꯤ ꯑꯗꯨꯕꯨ ꯄꯨꯔꯛꯅꯕ ꯍꯥꯏꯔꯝꯃꯤ꯫ ꯑꯁꯨꯝꯅ ꯐꯝꯅꯥꯏꯕꯗꯣ ꯑꯃꯥꯏꯕꯤ ꯀꯧꯕ ꯆꯠꯈꯤꯔꯝꯃꯤ꯫ ꯅꯥꯀꯜ ꯑꯃꯔꯣꯝꯗꯅ ꯅꯤꯡꯊꯧ ꯑꯃꯗꯤ ꯐꯝꯅꯥꯏꯕ ꯇꯣꯝꯕꯅ ꯁꯥꯟꯅꯔꯤꯕ ꯋꯥꯔꯤ ꯑꯗꯣ ꯐꯝꯅꯥꯏꯕ ꯁꯥꯃꯨꯅꯁꯨ ꯇꯥꯔꯝꯃꯤ꯫ ꯑꯗꯨꯒꯤ ꯃꯇꯨꯡ ꯐꯝꯅꯥꯏꯕ ꯁꯥꯃꯨꯗꯨꯅ ꯃꯥꯒꯤ ꯀꯥꯗ ꯂꯥꯛꯂꯒ ꯑꯁꯨꯝꯅ ꯈꯟꯖꯔꯝꯃꯤ, "ꯑꯣ, ꯍꯧꯖꯤꯛꯇꯤ ꯑꯃꯥꯏꯕꯤꯗꯣ ꯁꯣꯏꯗꯅ ꯂꯥꯛꯂꯒꯅꯤ꯫ ꯑꯗꯨ ꯑꯣꯏꯔꯕꯗꯤ ꯏꯅꯤꯡꯊꯧꯁꯦ ꯃꯆꯥ ꯐꯪꯂꯒꯅꯤ꯫ ꯑꯗꯨꯕꯨ ꯃꯍꯥꯛꯀꯤ ꯃꯆꯥ ꯑꯗꯨꯅ ꯅꯨꯄꯥ ꯑꯣꯏꯔꯕ ꯃꯤꯀꯨꯞꯇ ꯑꯩꯅ ꯃꯥꯡꯍꯟꯈꯤꯅꯤ꯫ ꯅꯤꯡꯊꯧꯕꯨ ꯑꯩꯅ ꯑꯋꯥꯕ ꯄꯤꯗꯨꯅ ꯍꯥꯠꯀꯅꯤ, ꯑꯗꯨꯒ ꯂꯩꯕꯥꯛꯁꯤꯒꯤ ꯅꯤꯡꯊꯧ ꯑꯩꯅ ꯁꯣꯏꯗꯅ ꯑꯣꯏꯒꯅꯤ꯫ ꯑꯗꯨꯅꯗꯤ ꯑꯩꯒꯤ ꯑꯆꯥꯟꯕ ꯏꯅꯥꯏꯁꯤꯡꯗꯨ ꯀꯧꯔꯒ ꯋꯥ ꯇꯥꯅꯔꯒꯦ꯫" ꯑꯁꯤ ꯈꯜꯂꯕ ꯃꯇꯨꯡ ꯐꯝꯅꯥꯏꯕ ꯁꯥꯃꯨꯅ ꯃꯥꯒꯤ ꯑꯆꯥꯟꯕ ꯃꯅꯥꯏꯁꯤꯡꯗꯨ ꯀꯧꯗꯨꯅ ꯋꯥ ꯇꯥꯅꯕ ꯍꯧꯈꯤꯔꯝꯃꯤ꯫ ꯅꯥꯀꯟ ꯑꯃꯗꯅ ꯅꯤꯡꯊꯧ ꯑꯃꯗꯤ ꯇꯈꯦꯜꯂꯩ ꯐꯝꯃꯤꯟꯅꯗꯨꯅ ꯑꯁꯨꯝꯅ ꯅꯤꯡꯊꯧꯅ ꯍꯥꯏꯔꯝꯃꯤ, "ꯇꯈꯦꯜꯂꯩ, ꯍꯧꯖꯤꯛꯇꯤ ꯑꯩꯈꯣꯏ ꯑꯅꯤ ꯁꯣꯏꯗꯅ ꯏꯆꯥ ꯑꯃꯗꯤ ꯐꯪꯂꯒꯅꯤ꯫ ꯑꯩꯒꯤ ꯐꯝꯅꯥꯏꯕ ꯇꯣꯝꯕꯅ ꯃꯥꯂꯦꯝꯁꯤꯗ ꯈ꯭ꯋꯥꯏꯗꯒꯤ ꯍꯩꯕꯤ ꯑꯃꯥꯏꯕꯤꯗꯣ ꯀꯧꯕ ꯆꯠꯈ꯭ꯔꯦ꯫ ꯃꯍꯥꯛ ꯂꯥꯛꯂꯕꯗꯤ ꯑꯩꯈꯣꯏ ꯑꯅꯤꯒꯤ ꯃꯪꯂꯥꯟꯁꯦ ꯃꯪꯐꯥꯎꯅꯔꯒꯅꯤ꯫ ꯋꯥꯈꯜ ꯋꯥꯒꯅꯨꯀꯣ꯫ ꯋꯥꯈꯜ ꯋꯥꯕꯒꯤ ꯃꯍꯨꯠ ꯇꯥꯏꯕꯪꯕꯨ ꯁꯦꯝꯕꯤꯔꯤꯕ ꯃꯄꯨꯕꯨ ꯈꯨꯔꯨꯝꯗꯨꯅ ꯂꯩꯁꯤꯀꯣ꯫" ꯇꯈꯦꯜꯂꯩꯅ, "ꯏꯅꯤꯡꯊꯧ, ꯅꯅꯥꯏꯗꯤ ꯑꯋꯥꯕ ꯋꯥꯈꯜ ꯈꯟꯗꯦꯗ꯫ ꯑꯗꯨꯅꯕꯨ ꯆꯨꯝꯂꯕꯗꯤ ꯑꯩ ꯁꯤꯔꯕꯁꯨ ꯄꯦꯜꯂꯅꯤ꯫ ꯏꯃꯤꯠꯁꯤꯗ ꯏꯆꯥ ꯑꯃꯇꯪꯗꯤ ꯎꯖꯅꯤꯡꯏ, ꯏꯅꯤꯡꯊꯧ꯫" "ꯇꯈꯦꯜꯂꯩ, ꯍꯧꯖꯤꯛꯇꯤ ꯁꯣꯏꯗꯅ ꯏꯆꯥ ꯑꯃ ꯐꯪꯂꯒꯅꯤ꯫ ꯀꯔꯤꯁꯨ ꯋꯥꯔꯒꯅꯨ꯫ ꯑꯗꯨꯒꯤ ꯁꯔꯨꯛ ꯏꯊꯥꯗ ꯉꯥꯊꯔꯛꯎ꯫ ꯅꯨꯡꯉꯥꯏꯕ ꯋꯥꯈꯜ ꯈꯟꯗꯨꯅ ꯂꯩꯁꯤ꯫" ꯑꯁꯤ ꯍꯥꯏꯗꯨꯅ ꯃꯈꯣꯏ ꯑꯅꯤꯗꯣ ꯃꯆꯥꯒꯤꯗꯃꯛ ꯅꯨꯡꯉꯥꯏꯕ ꯃꯪꯂꯥꯟ ꯁꯥꯒꯠꯄ ꯍꯧꯈꯤꯔꯝꯃꯤ꯫ ꯑꯃꯔꯣꯝꯗꯅ ꯐꯝꯅꯥꯏꯕ ꯇꯣꯝꯕꯗꯣ ꯑꯃꯥꯏꯕꯤ ꯑꯗꯨꯒꯤ ꯃꯅꯥꯛꯇ ꯌꯧꯔꯛꯂꯝꯃꯤ꯫ ꯑꯗꯨꯒ ꯑꯃꯥꯏꯕꯤ ꯑꯗꯨꯗ ꯑꯁꯨꯝꯅ ꯍꯥꯏꯔꯝꯃꯤ, "ꯏꯃꯥ ꯑꯃꯥꯏꯕꯤ, ꯑꯩꯈꯣꯏ ꯀꯣꯅꯨꯡꯗꯒꯤ ꯂꯥꯛꯆꯕꯅꯤ꯫" ꯑꯃꯥꯏꯕꯤ ꯑꯗꯨꯅ, "ꯑꯣ, ꯑꯉꯝꯕ, ꯐꯛꯁꯤꯗ ꯉꯥꯏꯍꯥꯛꯇ ꯐꯝꯕꯤꯌꯨ꯫ ꯀꯔꯤ ꯊꯕꯛ ꯂꯩꯕꯤꯔꯒꯦ? ꯍꯦꯛꯇ ꯍꯥꯏꯕꯤꯌꯨ꯫" ꯐꯝꯅꯥꯏꯕꯅ, "ꯏꯃꯥ ꯑꯃꯥꯏꯕꯤ, ꯋꯥꯐꯝꯁꯦ ꯍꯦꯛꯇ ꯍꯥꯏꯖꯔꯛꯂꯒꯦ꯫ ꯑꯁꯨꯝ ꯇꯧꯕꯅꯤ, ꯑꯩꯈꯣꯏꯒꯤ ꯏꯅꯤꯡꯊꯧꯗꯣ ꯂꯨꯍꯣꯡꯕ ꯆꯍꯤ 8 ꯐꯥꯔꯦ, ꯑꯗꯨꯕꯨ ꯍꯧꯖꯤꯛ ꯐꯥꯎꯕ ꯃꯆꯥ ꯑꯃꯠꯇ ꯌꯥꯎꯕ ꯉꯝꯗ꯭ꯔꯦ꯫ ꯏꯃꯥ ꯑꯃꯥꯏꯕꯤꯅ ꯀꯟꯅ ꯍꯣꯠꯅꯕꯤꯗꯨꯅ ꯅꯤꯡꯊꯧꯒꯤ ꯑꯋꯥꯕꯁꯦ ꯀꯣꯛꯅꯕ ꯑꯃꯨꯛꯇ ꯍꯣꯠꯅꯕꯤꯌꯨ ꯍꯥꯏꯗꯨꯅ ꯂꯥꯛꯆꯕꯅꯤ꯫" ꯑꯃꯥꯏꯕꯤ ꯑꯗꯨꯅ, "ꯑꯣ, ꯍꯧꯖꯤꯛ ꯐꯥꯎꯕ ꯑꯉꯥꯡ ꯌꯥꯎꯕ ꯉꯝꯗ꯭ꯔꯤꯕ ꯑꯣꯏꯔꯦꯀꯣ꯫ ꯑꯣꯟꯊꯣꯛꯄ ꯂꯥꯏꯕꯛ ꯍꯥꯏꯕꯗꯨꯅꯤ꯫ ꯑꯉꯝꯕ ꯑꯗꯨꯗꯤ ꯑꯩ ꯏꯁꯥꯃꯛ ꯍꯌꯦꯡꯁꯦ ꯂꯥꯛꯆꯔꯒꯦ꯫ ꯉꯁꯤꯒꯤꯗꯤ ꯂꯥꯏꯒꯤ ꯑꯣꯏꯕ ꯊꯕꯛ ꯊꯧꯔꯝ ꯈꯔ ꯇꯧꯒꯗꯕꯁꯨ ꯂꯩꯔꯤ꯫ ꯍꯌꯦꯡ ꯆꯥꯛ ꯍꯦꯛ ꯇꯣꯛꯄꯒ ꯂꯥꯛꯆꯔꯒꯦ ꯑꯉꯝꯕ꯫" ꯐꯝꯅꯥꯏꯕ ꯑꯗꯨꯅꯁꯨ ꯍꯣꯏ ꯍꯥꯏꯅ ꯍꯔꯥꯎꯅ ꯈꯨꯔꯨꯝꯖꯔꯝꯃꯤ꯫ ꯑꯗꯨꯒꯤ ꯃꯇꯨꯡ ꯀꯣꯅꯨꯡꯗ ꯑꯃꯨꯛ ꯍꯜꯂꯛꯇꯨꯅ ꯅꯤꯡꯊꯧꯗ ꯄꯥꯎ ꯇꯝꯂꯝꯃꯤ꯫ ꯅꯤꯡꯊꯧꯁꯨ ꯃꯣꯃꯣꯟ ꯅꯣꯛꯇꯨꯅ ꯐꯝꯅꯥꯏꯕꯗ ꯊꯥꯒꯠꯄ ꯐꯣꯡꯗꯣꯛꯂꯝꯃꯤ꯫ ꯑꯃꯔꯣꯝꯗꯅ ꯐꯝꯅꯥꯏꯕ ꯁꯥꯃꯨꯗꯤ ꯅꯤꯡꯊꯧ ꯑꯃꯗꯤ ꯇꯣꯝꯕꯅ ꯀꯔꯤ ꯋꯥꯔꯤꯕꯨ ꯁꯥꯔꯤꯒꯕ ꯈꯟꯕꯗ ꯑꯁꯥꯎꯕ ꯍꯥꯏꯕꯗꯣ ꯑꯣꯏꯔꯝꯃꯤ꯫ ꯑꯁꯨꯝꯅ ꯅꯨꯃꯤꯠ ꯑꯗꯨꯃꯁꯨ ꯍꯧꯖꯤꯟꯈꯤꯔꯝꯃꯤ꯫ ꯃꯊꯪꯒꯤ ꯅꯨꯃꯤꯠꯅꯤ꯫ ꯑꯃꯥꯏꯕꯤ ꯑꯗꯣ ꯆꯥꯛ ꯉꯟꯅ ꯆꯥꯔꯗꯨꯅ ꯀꯣꯅꯨꯡꯒꯤꯗꯃꯛ ꯈꯣꯡꯁꯥꯟꯕ ꯍꯧꯔꯛꯈꯤ꯫ ꯑꯗꯨꯒ ꯀꯣꯅꯨꯡꯗꯅ ꯑꯃꯥꯏꯕꯤ ꯑꯗꯨꯕꯨ ꯂꯥꯛꯄ ꯅꯤꯡꯊꯧꯅ ꯋꯥꯅ ꯉꯥꯏꯖꯔꯤ꯫ ꯄꯨꯡꯖꯥ ꯈꯔꯒꯤ ꯃꯇꯨꯡ ꯑꯃꯥꯏꯕꯤ ꯑꯗꯨꯁꯨ ꯀꯣꯅꯨꯡ ꯌꯧꯔꯛꯂꯝꯃꯤ꯫ ꯀꯣꯅꯨꯡ ꯍꯦꯛ ꯌꯧꯕꯒ ꯑꯃꯥꯏꯕꯤꯒ ꯅꯤꯡꯊꯧ ꯑꯃꯗꯤ ꯇꯈꯦꯜꯂꯩꯒ ꯋꯥꯔꯤ ꯋꯥꯇꯥꯏ ꯇꯧꯔꯝꯃꯤ꯫ ꯇꯈꯦꯜꯂꯩꯅ, "ꯏꯃꯥ ꯑꯃꯥꯏꯕꯤ, ꯅꯃꯧꯅ ꯈꯨꯔꯨꯝꯖꯔꯤ꯫ ꯏꯃꯥꯅ ꯅꯆꯥꯒꯤ ꯑꯋꯥꯕꯁꯦ ꯑꯃꯨꯛꯇ ꯀꯣꯛꯍꯟꯕꯤꯌꯨꯗꯣ꯫" ꯑꯃꯥꯏꯕꯤꯅ, "ꯏꯕꯦꯝꯃ, ꯅꯍꯥꯛꯅꯦ ꯀꯔꯤꯁꯨ ꯋꯥꯒꯅꯨ꯫ ꯏꯃꯥꯅ ꯃꯇꯝ ꯊꯥꯔꯤꯕ ꯑꯁꯤꯅꯤ꯫ ꯉꯁꯤꯗꯒꯤꯅ ꯊꯥꯕꯨꯝ ꯑꯃ ꯍꯦꯛ ꯃꯄꯨꯡ ꯐꯥꯕꯒ ꯅꯍꯥꯛꯀꯤ ꯅꯆꯥ ꯑꯃ ꯄꯤꯒꯅꯤꯀꯣ꯫ ꯀꯔꯤꯁꯨ ꯆꯤꯡꯅꯒꯅꯨ꯫" ꯅꯤꯡꯊꯧꯅ, "ꯏꯃꯥ ꯑꯃꯥꯏꯕꯤ, ꯅꯆꯥꯅ ꯍꯟꯅ ꯍꯟꯅ ꯈꯨꯔꯨꯝꯖꯔꯤ꯫ ꯑꯋꯥꯕꯁꯤꯕꯨ ꯀꯣꯛꯍꯟꯕꯤꯔꯕ ꯅꯆꯥꯒꯤ ꯊꯋꯥꯏ ꯑꯁꯦ ꯀꯠꯂꯨ ꯍꯥꯏꯔꯕꯁꯨ ꯀꯠꯆꯔꯒꯦ꯫" ꯑꯃꯥꯏꯕꯤꯅ, "ꯅꯤꯡꯊꯧ, ꯅꯍꯥꯛꯁꯦ ꯄꯨꯛꯆꯦꯜ ꯑꯣꯟꯊꯣꯛꯅ ꯆꯥꯎꯈ꯭ꯔꯦꯗꯀꯣ꯫ ꯀꯔꯤꯁꯨ ꯋꯥꯒꯅꯨ, ꯄꯨꯝꯅꯃꯛ ꯏꯃꯥꯅ ꯐꯅꯅꯕ ꯍꯣꯠꯅꯒꯅꯤ꯫ ꯑꯗꯨꯗꯤ ꯏꯃꯥ ꯉꯥꯏꯍꯥꯛ ꯄꯣꯊꯥꯒꯦꯀꯣ, ꯑꯗꯨꯒ ꯂꯥꯏꯒꯤ ꯑꯣꯏꯕ ꯊꯧꯔꯝ ꯇꯧꯔꯁꯤꯗꯣ꯫" ꯑꯁꯨꯝꯅ ꯍꯥꯏꯔꯝꯂꯒ ꯑꯃꯥꯏꯕꯤ ꯑꯗꯣ ꯀꯥ ꯑꯃꯗ ꯆꯪꯗꯨꯅ ꯄꯣꯊꯥꯔꯝꯃꯤ꯫ ꯉꯥꯏꯍꯥꯛ ꯄꯣꯊꯥꯔꯕ ꯃꯇꯨꯡ ꯑꯃꯥꯏꯕꯤ ꯑꯗꯨꯅ ꯂꯥꯏꯒꯤ ꯑꯣꯏꯕ ꯄꯣꯠ ꯆꯩ ꯈꯔ ꯄꯨꯊꯣꯛꯂꯒ ꯉꯥꯏꯍꯥꯛ ꯌꯦꯡꯂꯝꯃꯤ꯫ ꯑꯗꯨꯒꯤ ꯃꯇꯨꯡ ꯅꯤꯡꯊꯧꯒꯤ ꯃꯅꯥꯛꯇ ꯂꯥꯛꯇꯨꯅ ꯇꯈꯦꯜꯂꯩ ꯑꯃꯗꯤ ꯅꯤꯡꯊꯧꯕꯨ ꯏꯁꯤꯡ ꯑꯁꯦꯡꯕꯅ ꯈꯤꯛꯇꯣꯛꯂꯒ ꯅꯤꯡꯊꯧꯗ ꯑꯁꯨꯝꯅ ꯍꯥꯏꯔꯛꯏ, "ꯏꯅꯤꯡꯊꯧ, ꯍꯧꯖꯤꯛꯇꯤ ꯂꯥꯏꯒꯤ ꯊꯧꯔꯝ ꯍꯧꯔꯒꯦ꯫ ꯑꯩꯅ ꯃꯤꯠ ꯄꯥꯡꯉꯨ ꯍꯥꯏꯗ꯭ꯔꯤ ꯐꯥꯎꯕ ꯄꯥꯡꯊꯣꯔꯛꯄ ꯌꯥꯗꯦꯀꯣ꯫" ꯑꯁꯤ ꯍꯥꯏꯔꯕ ꯃꯇꯨꯡ ꯏꯁꯤꯡ ꯈꯨꯖꯥꯏ ꯑꯃꯗ ꯏꯁꯤꯡ ꯄꯤꯛ ꯊꯟꯅ ꯍꯥꯞꯂꯝꯃꯤ꯫ ꯑꯗꯨꯒ ꯏꯁꯤꯡ ꯑꯗꯨꯗ ꯂꯥꯏꯒꯤ ꯑꯣꯏꯕ ꯋꯥꯍꯩ ꯀꯌꯥ ꯁꯣꯜꯂꯝꯃꯤ꯫ ꯉꯥꯏꯍꯥꯛ ꯁꯣꯜꯂꯕ ꯃꯇꯨꯡ ꯑꯃꯥꯏꯕꯤ ꯑꯗꯨꯅ ꯃꯈꯣꯏ ꯑꯅꯤꯕꯨ ꯃꯤꯠ ꯄꯥꯡꯊꯣꯛꯍꯜꯂꯝꯃꯤ, ꯑꯗꯨꯒ ꯏꯁꯤꯡ ꯑꯗꯣ ꯇꯪꯈꯥꯏ ꯇꯪꯈꯥꯏ ꯊꯛꯍꯜꯂꯝꯃꯤ꯫ ꯑꯗꯨꯒ ꯑꯃꯥꯏꯕꯤ ꯑꯗꯨꯅ ꯅꯤꯡꯊꯧ ꯑꯃꯗꯤ ꯇꯈꯦꯜꯂꯩꯒꯤ ꯃꯀꯣꯛꯇ ꯑꯍꯨꯝꯂꯛ ꯅꯥꯟꯊꯔꯝꯃꯤ꯫ ꯑꯗꯨꯒ ꯑꯁꯨꯝꯅ ꯍꯥꯏꯔꯛꯏ, "ꯏꯃꯧ ꯏꯕꯦꯝꯃ, ꯍꯧꯖꯤꯛꯇꯤꯅꯦ ꯅꯈꯣꯏ ꯉꯥꯏꯍꯥꯛ ꯄꯣꯊꯥꯔꯣꯀꯣ꯫ ꯉꯁꯤ ꯇꯧꯔꯤꯕ ꯑꯁꯨꯝꯅ ꯍꯌꯦꯡꯒ ꯍꯪꯆꯤꯠꯀ ꯅꯨꯃꯤꯠ 3ꯅꯤ ꯇꯧꯒꯗꯕꯅꯤ꯫ ꯑꯗꯨꯒ ꯊꯥꯕꯨꯝꯁꯦ ꯍꯦꯛ ꯃꯄꯨꯡ ꯐꯥꯕꯒ ꯅꯆꯥ ꯑꯃ ꯁꯣꯏꯗꯅ ꯎꯔꯒꯅꯤ꯫ ꯑꯗꯨꯅ ꯅꯨꯃꯤꯠ 3ꯅꯤꯁꯤꯗꯤ ꯑꯩ ꯀꯣꯅꯨꯡꯁꯤꯗ ꯂꯩꯕ ꯌꯥꯔꯦꯀꯣ꯫" ꯅꯤꯡꯊꯧꯅ, "ꯏꯃꯥ, ꯅꯍꯥꯛꯅ ꯂꯩꯕꯗ ꯑꯀꯥꯏꯕ ꯂꯩꯇꯦ꯫ ꯀꯣꯅꯨꯡ ꯑꯁꯦ ꯏꯃꯥꯒꯤ ꯌꯨꯝ ꯑꯗꯨꯃꯛꯅꯤ ꯍꯥꯏꯅ ꯈꯟꯕꯤꯌꯨ꯫" ꯑꯃꯥꯏꯕꯤ ꯑꯗꯨꯁꯨ ꯍꯔꯥꯎꯅ ꯅꯣꯛꯐꯦꯠ ꯇꯧꯔꯒ ꯃꯥꯒꯤ ꯀꯥ ꯇꯝꯅ ꯂꯥꯛꯂꯝꯃꯤ꯫ ꯑꯃꯥꯏꯕꯤ ꯑꯗꯨꯅ ꯂꯥꯛꯄ ꯎꯕꯗ ꯐꯝꯅꯥꯏꯕ ꯁꯥꯃꯨꯅ ꯑꯃꯥꯏꯕꯤ ꯑꯗꯨꯗ ꯑꯁꯨꯝꯅ ꯑꯃꯨꯛ ꯍꯪꯂꯝꯃꯤ, "ꯏꯃꯥ ꯑꯃꯥꯏꯕꯤ, ꯏꯅꯤꯡꯊꯧꯁꯤ ꯍꯟꯗꯛ ꯑꯉꯥꯡ ꯐꯪꯂꯒꯗ꯭ꯔꯥ? ꯏꯅꯤꯡꯊꯧꯒꯤ ꯑꯋꯥꯕꯁꯤ ꯌꯦꯡꯕ ꯉꯝꯗ꯭ꯔꯦ꯫" ꯑꯃꯥꯏꯕꯤꯅ, ꯍꯟꯗꯛꯇꯤ ꯁꯣꯏꯗꯅ ꯐꯪꯂꯒꯅꯤ ꯑꯉꯝꯕ꯫ ꯅꯈꯣꯏꯒꯤ ꯑꯋꯥꯕ ꯁꯣꯏꯗꯅ ꯀꯣꯛꯂꯒꯅꯤ꯫ ꯍꯟꯗꯛꯀꯤ ꯊꯥꯕꯨꯝ ꯑꯁꯤ ꯍꯦꯛ ꯁꯨꯕꯒ ꯑꯉꯥꯡ ꯑꯃ ꯄꯣꯛꯂꯒꯅꯤ꯫" ꯑꯁꯤ ꯍꯥꯏꯅ ꯍꯥꯏꯔꯝꯂꯒ ꯑꯃꯥꯏꯕꯤꯗꯣ ꯃꯥꯒꯤ ꯀꯥꯗ ꯆꯪꯈꯤꯔꯝꯃꯤ꯫ ꯐꯝꯅꯥꯏꯕ ꯁꯥꯃꯨꯗꯤ ꯑꯃꯥꯏꯕꯤꯅ ꯍꯥꯏꯔꯝꯂꯤꯕꯗꯣ ꯇꯥꯔꯒ ꯅꯣꯛꯆꯔꯤ꯫ ꯑꯗꯨꯒ ꯃꯥꯒꯤ ꯀꯥꯗ ꯂꯥꯛꯂꯝꯃꯤ꯫ ꯑꯗꯨꯒ ꯃꯥꯒꯤ ꯑꯆꯥꯟꯕ ꯃꯅꯥꯏꯁꯤꯡꯗꯨꯒ ꯂꯣꯟꯅ ꯋꯥꯔꯤ ꯁꯥꯟꯅꯔꯝꯃꯤ꯫ ꯐꯝꯅꯥꯏꯕ ꯁꯥꯃꯨꯅ, "ꯅꯈꯣꯏ ꯍꯧꯖꯤꯛꯇꯤ ꯑꯩꯒꯤ ꯋꯥꯁꯦ ꯃꯨꯟꯅ ꯇꯥꯕ ꯃꯊꯧ ꯇꯥꯏꯀꯣ꯫ ꯉꯁꯤꯗꯒꯤꯅ ꯅꯨꯃꯤꯠ 30ꯅꯤ ꯑꯁꯤꯗ ꯑꯉꯥꯡ ꯑꯃ ꯁꯣꯏꯗꯅ ꯄꯣꯛꯂꯒꯅꯤ ꯍꯥꯏꯕꯒꯤ ꯊꯥꯖꯕ ꯂꯩꯔꯦꯗꯣ꯫ ꯃꯔꯝ ꯑꯗꯨꯅ ꯍꯧꯖꯤꯛꯇꯒꯤ ꯀꯔꯤ ꯇꯧꯅꯤ, ꯀꯔꯝꯅ ꯄꯥꯡꯊꯣꯛꯂꯒ ꯑꯉꯥꯡ ꯑꯁꯦ ꯃꯥꯡꯍꯟꯒꯅꯤ ꯍꯥꯏꯕ ꯈꯟꯅꯔꯣ꯫ ꯑꯗꯨꯒ ꯅꯈꯣꯏꯅ ꯐꯒꯅꯤ ꯍꯥꯏꯕꯗꯣ ꯑꯩꯉꯣꯟꯗ ꯍꯥꯏꯔꯛꯎ꯫" ꯑꯁꯨꯝꯅ ꯐꯝꯅꯥꯏꯕꯒꯤ ꯑꯆꯥꯟꯕ ꯃꯅꯥꯏꯁꯤꯡꯗꯣ ꯀꯔꯤꯅ ꯐꯒꯅꯤ ꯍꯥꯏꯅ ꯈꯟꯅꯕ ꯍꯧꯔꯛꯂꯝꯃꯤ꯫ ꯉꯥꯏꯍꯥꯛ ꯈꯜꯂꯕ ꯃꯇꯨꯡ ꯃꯅꯥꯏ ꯑꯃꯅ ꯐꯝꯅꯥꯏꯕꯗ ꯑꯁꯨꯝꯅ ꯍꯥꯏꯔꯛꯏ, "ꯐꯝꯅꯥꯏꯕ, ꯂꯝꯕꯤ ꯑꯃ ꯂꯩꯔꯤ꯫ ꯏꯅꯤꯡꯊꯧꯒꯤ ꯑꯉꯥꯡ ꯐꯪꯕ ꯅꯨꯃꯤꯠꯇꯨꯗ ꯑꯩꯈꯣꯏꯅ ꯍꯥꯃꯦꯡ ꯃꯆꯥ ꯄꯣꯛꯄꯗ ꯉꯥꯏꯔꯤꯕ ꯑꯃ ꯑꯃꯥꯏꯕꯤ ꯑꯗꯨꯗ ꯄꯤꯔꯁꯤ꯫ ꯑꯗꯨꯒ ꯑꯃꯥꯏꯕꯤ ꯑꯗꯨꯗꯁꯨ ꯑꯩꯈꯣꯏꯅ ꯃꯍꯥꯛꯄꯨ ꯀꯤꯍꯜꯂꯒ ꯋꯥ ꯃꯦꯟꯒꯗꯕꯅꯤ꯫ ꯑꯗꯨꯒꯤ ꯃꯇꯨꯡ ꯄꯣꯛꯂꯛꯂꯤꯕ ꯑꯉꯥꯡ ꯑꯗꯣ ꯃꯤꯒꯤ ꯃꯍꯨꯠ ꯍꯥꯃꯦꯡ ꯑꯣꯏꯅ ꯄꯣꯛꯂꯛꯂꯦ ꯍꯥꯏꯅ ꯈꯨꯝꯂꯁꯤ꯫ ꯑꯗꯨꯒ ꯑꯉꯥꯡ ꯑꯗꯨꯕꯨꯅ ꯑꯁꯨꯛꯄ ꯎꯃꯪ ꯑꯃꯗ ꯂꯪꯊꯣꯛꯇꯨꯅ ꯊꯝꯂꯕ꯫ ꯑꯗꯨꯗꯒꯤꯗꯤ ꯏꯅꯤꯡꯊꯧ ꯋꯥꯈꯜ ꯂꯩꯅꯥ ꯅꯥꯔꯅꯤ꯫ ꯂꯩꯕꯥꯛꯁꯤꯒꯤ ꯅꯤꯡꯊꯧ ꯐꯝꯅꯥꯏꯕ ꯅꯍꯥꯛꯅ ꯑꯣꯏꯔꯅꯤ꯫ ꯑꯩꯅ ꯍꯥꯏꯔꯤꯕꯁꯤꯕꯨ ꯃꯌꯥꯝ ꯌꯥꯅꯤꯡꯗꯕ ꯌꯥꯎꯕ꯭ꯔꯣ?" ꯃꯌꯥꯝꯁꯨ ꯌꯥꯅꯤꯡꯏ ꯍꯥꯏꯅ ꯂꯣꯏꯅ ꯍꯥꯏꯔꯛꯏ꯫ ꯃꯌꯥꯝꯒꯤ ꯋꯥ ꯇꯥꯔꯕ ꯃꯇꯨꯡ ꯐꯝꯅꯥꯏꯕ ꯁꯥꯃꯨꯅ ꯅꯣꯛꯐꯦꯠ ꯇꯧꯅ ꯑꯁꯨꯝꯅ ꯃꯈꯥ ꯇꯥꯔꯛꯏ, "ꯐꯔꯦ, ꯅꯍꯥꯛꯅ ꯍꯥꯏꯔꯤꯕ ꯑꯗꯨꯃꯛ ꯇꯧꯔꯁꯤ꯫ ꯅꯈꯣꯏ ꯈꯔ ꯆꯠꯂꯨ, ꯑꯗꯨꯒ ꯍꯥꯃꯦꯡ ꯃꯄꯤ ꯈꯔ ꯀꯣꯅꯨꯡꯁꯤꯒꯤ ꯋꯥꯡꯃꯗ ꯄꯨꯔꯛꯇꯨꯅ ꯊꯝꯃꯨ꯫ ꯃꯆꯥ ꯊꯨꯅ ꯄꯣꯛꯀꯗꯧꯕ ꯍꯥꯃꯦꯡꯅꯤꯀꯣ ꯄꯨꯔꯛꯀꯗꯧꯔꯤꯕꯗꯣ꯫ ꯃꯇꯝ ꯁꯣꯏꯅꯕ ꯌꯥꯕ ꯅꯠꯇꯦ꯫ ꯑꯩꯅ ꯍꯥꯏꯔꯤꯕꯁꯦ ꯅꯈꯣꯏꯅ ꯊꯕꯛ ꯑꯣꯏꯅ ꯄꯥꯡꯊꯣꯛꯅꯕ ꯇꯧꯔꯨ꯫ ꯁꯦ, ꯁꯅꯥꯒꯤ ꯈꯥꯎ ꯑꯁꯤ ꯂꯧꯁꯤꯜꯂꯨ, ꯑꯗꯨꯒ ꯅꯈꯣꯏ ꯃꯁꯤꯡ ꯁꯨꯅꯕ ꯌꯦꯟꯅꯔꯣ꯫ ꯊꯕꯛꯇꯨꯅ ꯃꯥꯏ ꯍꯦꯛ ꯄꯥꯛꯄꯒ ꯑꯩꯅ ꯑꯃꯨꯛ ꯄꯤꯈꯤꯒꯅꯤꯀꯣ꯫" ꯑꯁꯨꯝꯅ ꯍꯥꯏꯔꯕ ꯃꯇꯨꯡ ꯁꯅꯥꯒꯤ ꯈꯥꯎ ꯑꯗꯣ ꯃꯅꯥꯏꯁꯤꯡꯗꯨꯗ ꯄꯤꯔꯝꯃꯤ꯫ ꯃꯅꯥꯏꯁꯤꯡ ꯑꯗꯨꯁꯨ ꯁꯅꯥ ꯃꯌꯥꯝꯗꯣ ꯌꯦꯟꯅꯔꯝꯃꯤ꯫ ꯑꯁꯨꯝꯅ ꯅꯨꯃꯤꯠ ꯑꯗꯨꯃꯁꯨ ꯍꯧꯖꯤꯟꯈꯤ꯫ ꯃꯊꯪꯒꯤ ꯅꯨꯃꯤꯠ ꯑꯣꯏꯔꯕꯗ ꯑꯃꯥꯏꯕꯤ ꯑꯗꯨꯅ ꯂꯥꯏ ꯑꯃꯨꯛ ꯈꯨꯔꯨꯝꯗꯨꯅ ꯅꯤꯡꯊꯧ ꯑꯃꯗꯤ ꯃꯍꯥꯛꯀꯤ ꯇꯥꯂꯣꯏꯕꯨ ꯂꯥꯏ ꯈꯨꯔꯨꯝꯗꯨꯅ ꯌꯦꯡꯕꯤꯔꯝꯃꯤ꯫ ꯑꯁꯨꯝꯅ ꯊꯪꯅ ꯊꯪꯅꯅ ꯅꯨꯃꯤꯠ 3ꯅꯤ ꯌꯦꯡꯂꯕ ꯃꯇꯨꯡ, ꯑꯃꯥꯏꯕꯤ ꯑꯗꯨꯅ ꯊꯥ ꯁꯨꯔꯝꯗꯥꯏꯗ ꯑꯃꯨꯛ ꯂꯥꯛꯂꯒꯦ ꯍꯥꯏꯔꯝꯂꯒ ꯃꯌꯨꯝꯗ ꯍꯟꯈꯤꯔꯝꯃꯤ꯫ ꯑꯁꯨꯝꯅ ꯃꯇꯝ ꯃꯥꯁꯨ ꯂꯦꯞꯇꯅ ꯍꯧꯖꯤꯟꯈꯤꯕꯅ, ꯍꯧꯖꯤꯛꯇꯤ ꯊꯥꯕꯨꯝ ꯑꯃ ꯐꯥꯒꯗꯧꯕ ꯅꯨꯃꯤꯠ ꯅꯤꯅꯤꯗ ꯉꯥꯏꯔꯛꯂꯝꯃꯤ꯫ ꯃꯇꯝ ꯑꯁꯤꯗ ꯇꯈꯦꯜꯂꯩ ꯍꯔꯥꯎꯕꯒ ꯑꯋꯥꯕꯒ ꯄꯨꯟꯕꯅ ꯃꯁꯥ ꯑꯗꯣ ꯌꯥꯝꯅ ꯋꯥꯖꯩ꯫ ꯇꯥꯟꯖꯥ ꯑꯁꯤꯗ ꯑꯃꯥꯏꯕꯤ ꯑꯗꯨꯁꯨ ꯀꯣꯅꯨꯡꯗ ꯌꯧꯔꯛꯇꯨꯅ ꯇꯈꯦꯜꯂꯩꯒꯤ ꯃꯁꯥ ꯋꯥꯗꯅꯕ ꯂꯥꯌꯦꯡꯕꯤꯔꯝꯃꯤ꯫ ꯃꯊꯪꯒꯤ ꯅꯨꯃꯤꯠꯅꯤ꯫ ꯐꯝꯅꯥꯏꯕ ꯁꯥꯃꯨꯅ ꯑꯃꯥꯏꯕꯤ ꯑꯗꯨꯕꯨ ꯀꯧꯗꯨꯅ ꯃꯅꯥꯏ ꯃꯌꯥꯝꯅ ꯀꯣꯏꯁꯤꯟꯗꯨꯅ ꯊꯝꯂꯒ ꯑꯁꯨꯝꯅ ꯍꯥꯏꯔꯛꯏ, "ꯏꯃꯥ ꯑꯃꯥꯏꯕꯤ, ꯅꯍꯥꯛꯄꯨ ꯑꯩꯅ ꯍꯥꯏꯅꯤꯡꯉꯥꯏ ꯂꯩꯇꯅ ꯊꯥꯒꯠꯂꯤ꯫ ꯑꯗꯣ ꯏꯃꯥ ꯑꯃꯥꯏꯕꯤ, ꯉꯁꯤꯗꯤ ꯑꯩ ꯅꯐꯝꯗ ꯋꯥ ꯈꯔ ꯍꯥꯏꯒꯦ꯫ ꯑꯩꯅ ꯍꯥꯏꯒꯗꯧꯔꯤꯕ ꯋꯥ ꯑꯁꯦ ꯅꯥꯀꯣꯡ ꯑꯅꯤ ꯁꯨꯍꯟꯕ ꯌꯥꯗꯦ꯫ ꯑꯗꯨꯒ ꯑꯩꯒꯤ ꯋꯥꯁꯦ ꯅꯍꯥꯛꯅ ꯌꯥꯗꯕꯁꯨ ꯌꯥꯔꯣꯏ꯫ ꯎꯔꯦꯗꯅ, ꯅꯍꯥꯛꯀꯤ ꯑꯀꯣꯏꯕꯗ ꯂꯩꯔꯤꯕ ꯑꯩꯒꯤ ꯏꯅꯥꯏꯁꯤꯡꯁꯦ?" ꯑꯃꯥꯏꯕꯤ ꯑꯗꯨꯅ, "ꯑꯉꯝꯕ, ꯀꯔꯤꯅꯣ ꯅꯍꯥꯛꯅ ꯄꯥꯝꯂꯤꯕꯁꯦ? ꯑꯗꯨꯒ ꯑꯃꯥꯏꯕꯤ ꯑꯩꯗꯤ ꯃꯤꯒꯤ ꯄꯨꯟꯁꯤꯕꯨ ꯀꯟꯕꯅꯤ, ꯑꯋꯥꯕꯕꯨ ꯀꯣꯛꯍꯟꯕꯅꯤ꯫ ꯅꯍꯥꯛꯅ ꯍꯥꯏꯅꯤꯡꯂꯤꯕꯗꯣ ꯍꯥꯏꯔꯛꯎ꯫" ꯐꯝꯅꯥꯏꯕ ꯑꯗꯨꯅ, "ꯏꯃꯥ ꯑꯃꯥꯏꯕꯤ, ꯁꯦ, ꯁꯅꯥꯒꯤ ꯈꯥꯎ, ꯂꯨꯄꯥꯒꯤ ꯈꯥꯎ ꯑꯍꯨꯝꯁꯦ ꯂꯧꯁꯤꯜꯂꯨ꯫ ꯑꯗꯨꯒꯤ ꯃꯃꯜ ꯑꯣꯏꯅ ꯉꯁꯤ ꯇꯥꯏꯕꯪ ꯐꯥꯎꯔꯛꯀꯗꯧꯔꯤꯕ ꯑꯉꯥꯡ ꯑꯗꯣ ꯑꯩꯉꯣꯟꯗ ꯁꯤꯟꯅꯧ꯫" ꯑꯁꯨꯝꯅ ꯑꯃꯥꯏꯕꯤ ꯑꯗꯨꯗ ꯍꯥꯏꯔꯝꯃꯤ꯫ ꯑꯃꯥꯏꯕꯤ ꯑꯗꯣ ꯐꯅ ꯀꯟꯅ ꯌꯥꯔꯝꯗꯦ, ꯑꯗꯨꯕꯨ ꯐꯝꯅꯥꯏꯕꯒꯤ ꯃꯅꯥꯏꯁꯤꯡꯗꯨꯅ ꯃꯉꯛꯇ ꯊꯥꯡ ꯊꯝꯗꯨꯅ ꯀꯤꯍꯟꯕꯗꯒꯤ ꯑꯃꯥꯏꯕꯤ ꯑꯗꯨꯁꯨ ꯀꯤꯈꯤꯕꯅ ꯌꯥꯔꯝꯃꯤ꯫ ꯑꯗꯨꯒꯤ ꯃꯇꯨꯡ ꯑꯃꯥꯏꯕꯤ ꯑꯗꯣ ꯇꯈꯦꯜꯂꯩꯅ ꯍꯤꯞꯇꯨꯅ ꯂꯩꯔꯤꯕ ꯐꯃꯨꯡꯗ ꯃꯄꯤ ꯁꯤꯟꯊꯕ ꯃꯈꯩ ꯊꯋꯥꯏ ꯅꯨꯡꯉꯥꯏꯇꯅ ꯐꯝꯂꯒ ꯂꯩꯔꯝꯃꯤ꯫ ꯑꯃꯥꯏꯕꯤ ꯑꯗꯨꯒꯤ ꯃꯥꯏꯊꯣꯡ ꯎꯕꯗ ꯇꯈꯦꯜꯂꯩꯅ ꯄꯤꯛꯇꯛꯄ ꯈꯣꯟꯖꯦꯜꯗ ꯑꯁꯨꯝꯅ ꯍꯥꯏꯔꯛꯏ, "ꯏꯃꯥ, ꯀꯔꯤ ꯇꯧꯕ ꯌꯥꯎꯔꯒꯦ? ꯏꯃꯥꯒꯤ ꯃꯥꯏꯊꯣꯡ ꯃꯛꯁꯤꯜꯂꯤꯕꯁꯤꯕꯣ?" ꯑꯃꯥꯏꯕꯤ ꯑꯗꯨꯅ, "ꯏꯃꯧ ꯏꯕꯦꯝꯃ, ꯏꯃꯥꯅꯦ, ꯀꯔꯤꯁꯨ ꯇꯧꯗꯦꯗ꯫ ꯋꯥꯈꯜ ꯑꯃ ꯁꯨꯝ ꯈꯜꯂꯝꯕꯅꯤ꯫ ꯑꯗꯣ ꯅꯍꯥꯛꯀꯤ ꯄꯣꯛꯂꯛꯀꯗꯧꯔꯤꯕ ꯑꯉꯥꯡ ꯑꯁꯦ ꯏꯃꯥꯅ ꯑꯁꯨꯝ ꯌꯦꯡꯕꯗ ꯃꯅꯥꯇꯣꯟ ꯇꯨꯝꯒꯅꯤ, ꯃꯃꯤꯠꯅ ꯁꯖꯤ ꯃꯤꯠꯁꯅꯥ ꯑꯣꯏꯒꯅꯤ, ꯀꯨꯆꯨꯅ ꯊꯝꯕꯥꯜꯕꯨ ꯉꯝꯖꯒꯅꯤ, ꯈꯣꯟꯖꯦꯜꯅ ꯀꯣꯀꯤꯜꯒꯨꯝꯅ ꯅꯤꯡꯊꯤꯒꯅꯤ, ꯑꯗꯨꯒ ꯃꯤꯠꯄꯥꯟ ꯑꯅꯤꯃꯛ ꯁꯝꯕ꯭ꯔꯨ ꯊꯨꯡꯒꯅꯤ꯫ ꯏꯃꯥꯅ ꯍꯥꯏꯔꯤꯕꯁꯦ ꯅꯍꯥꯛꯅ ꯀꯥꯎꯕ ꯌꯥꯗꯦꯀꯣ꯫" ꯑꯁꯨꯝꯅ ꯄꯨꯡꯖꯥ ꯈꯔꯒꯤ ꯃꯇꯨꯡ ꯅꯨꯃꯤꯠ ꯇꯥꯈꯤꯔꯝꯃꯤ꯫ ꯇꯥꯟꯖꯥ ꯑꯁꯤꯗ ꯐꯝꯅꯥꯏꯕ ꯁꯥꯃꯨꯅ ꯄꯣꯛꯄꯗ ꯉꯥꯏꯔꯤꯕ ꯍꯥꯃꯦꯡ ꯃꯆꯥ ꯑꯃ ꯑꯉꯧꯕ ꯐꯤ ꯑꯃꯅ ꯌꯣꯝꯂꯗꯨꯅ ꯃꯤꯠ ꯅꯥ ꯁꯤꯡꯅ ꯀꯅꯥ ꯎꯍꯟꯗꯅ ꯑꯃꯥꯏꯕꯤꯗ ꯄꯤꯔꯝꯃꯤ꯫ ꯉꯥꯏꯍꯥꯛꯀꯤ ꯃꯇꯨꯡ ꯇꯈꯦꯜꯂꯩ ꯃꯆꯥꯅꯨꯄꯥ ꯑꯃ ꯐꯪꯂꯝꯃꯤ꯫ ꯇꯈꯦꯜꯂꯩꯅ ꯃꯆꯥ ꯑꯗꯨ ꯌꯦꯡꯗ꯭ꯔꯤꯉꯩ ꯐꯝꯅꯥꯏꯕꯗ ꯄꯤꯔꯝꯃꯤ꯫ ꯑꯗꯨꯒꯤ ꯃꯇꯨꯡ ꯍꯥꯃꯦꯡ ꯑꯗꯨ ꯑꯣꯏꯅ ꯐꯤ ꯑꯉꯧꯕꯅ ꯀꯨꯞꯂꯒ ꯊꯋꯥꯏ ꯅꯨꯡꯉꯥꯏꯇꯕ ꯁꯥꯗꯨꯅ ꯌꯦꯡꯂꯒ ꯂꯩꯔꯝꯃꯤ꯫ ꯉꯥꯏꯍꯥꯛꯀꯤ ꯃꯇꯨꯡ ꯑꯃꯥꯏꯕꯤ ꯑꯗꯨꯅ ꯅꯤꯡꯊꯧꯕꯨ ꯀꯧꯔꯛꯂꯝꯃꯤ꯫ ꯅꯤꯡꯊꯧ ꯀꯧꯕ ꯑꯗꯨꯗ ꯇꯈꯦꯜꯂꯩꯁꯨ ꯆꯩꯅꯥ ꯈꯥꯡꯅ ꯈꯥꯡꯅ ꯃꯃꯤꯠ ꯁꯤꯡꯂꯛꯏ꯫ ꯑꯗꯨꯒ ꯇꯈꯦꯜꯂꯩꯅ "ꯏꯆꯥꯗꯤ ꯀꯗꯥꯏꯅꯣ?" ꯍꯥꯏꯅ ꯍꯪꯖꯔꯛꯏ꯫ ꯑꯃꯥꯏꯕꯤ ꯑꯗꯨꯁꯨ ꯈꯨꯝꯕ ꯉꯝꯗ꯭ꯔꯗꯨꯅ ꯏ ꯑꯥ ꯇꯧꯗꯨꯅ ꯂꯩꯔꯤ꯫ ꯇꯥꯟꯖꯥ ꯑꯗꯨꯗ ꯅꯤꯡꯊꯧ ꯆꯪꯂꯛꯇꯨꯅ ꯐꯤ ꯑꯉꯧꯕꯅ ꯀꯨꯞꯂꯤꯕ ꯑꯗꯣ ꯃꯆꯥꯅꯤ ꯈꯟꯅ ꯃꯣꯃꯣꯟ ꯅꯣꯛꯅ ꯄꯝꯈꯠꯂꯝꯃꯤ꯫ ꯑꯗꯨꯒ ꯀꯨꯞꯂꯤꯕ ꯐꯤ ꯑꯗꯣ ꯍꯥꯏꯗꯣꯔꯛꯈꯤ꯫ ꯃꯇꯝ ꯑꯗꯨꯗ ꯅꯤꯡꯊꯧ ꯑꯉꯛꯄ ꯑꯃꯒ ꯂꯣꯏꯅꯅ ꯋꯥꯈꯜ ꯃꯥꯡꯈꯤꯔꯝꯃꯤ꯫ ꯇꯈꯦꯜꯂꯩꯅ ꯑꯃꯨꯛ ꯃꯆꯥ ꯑꯗꯨꯕꯨ ꯌꯦꯡꯂꯛꯂꯝꯃꯤ꯫ ꯃꯇꯝ ꯑꯗꯨꯗ ꯍꯥꯃꯦꯡ ꯑꯣꯏꯔꯝꯕ ꯑꯗꯨꯗ ꯇꯈꯦꯜꯂꯩꯁꯨ ꯋꯥꯈꯜ ꯋꯥꯅ ꯄꯦꯟꯗꯅ ꯀꯞꯆꯔꯛꯈꯤ꯫ ꯉꯥꯏꯍꯥꯛꯀꯤ ꯃꯇꯨꯡ ꯅꯤꯡꯊꯧꯁꯨ ꯋꯥꯈꯜ ꯑꯃ ꯇꯥꯔꯛꯂꯝꯃꯤ꯫ ꯑꯗꯨꯒꯤ ꯃꯇꯨꯡ ꯑꯃꯥꯏꯕꯤ ꯑꯗꯨꯅ ꯊꯃꯣꯏꯗ ꯑꯋꯥꯕ ꯂꯣꯠꯁꯤꯟꯗꯨꯅ ꯑꯁꯨꯝꯅ ꯍꯥꯏꯔꯛꯏ, "ꯏꯅꯤꯡꯊꯧ ꯑꯃꯗꯤ ꯏꯃꯧ ꯏꯕꯦꯝꯃ, ꯃꯁꯤ ꯄꯨꯝꯅꯃꯛ ꯅꯈꯣꯏ ꯑꯅꯤꯒꯤ ꯅꯔꯥꯏꯕꯛꯇ ꯇꯝꯂꯝꯂꯕꯅꯤ꯫ ꯃꯁꯤꯅ ꯃꯔꯝ ꯑꯣꯏꯔꯒ ꯅꯈꯣꯏ ꯑꯅꯤ ꯋꯥꯒꯅꯨꯀꯣ꯫ ꯑꯣꯜꯂꯛꯄ ꯆꯍꯤꯗ ꯅꯈꯣꯏ ꯑꯅꯤꯒꯤ ꯅꯆꯥꯅꯨꯄꯤ ꯑꯃꯁꯨ ꯐꯪꯈꯤꯒꯅꯤ꯫ ꯅꯈꯣꯏꯅ ꯋꯥꯕ ꯎꯔꯒ ꯏꯃꯥ ꯁꯤꯅꯤꯡꯕ ꯍꯥꯏꯕꯗꯣ ꯑꯣꯏꯔꯦ꯫ ꯅꯈꯣꯏ ꯑꯅꯤꯕꯨ ꯀꯞꯂꯒꯅꯨ꯫" ꯑꯁꯤ ꯍꯥꯏꯔꯕ ꯃꯇꯨꯡ ꯑꯃꯥꯏꯕꯤꯗꯣ ꯑꯆꯥꯛꯄ ꯊꯃꯣꯏ ꯀꯥꯏꯈꯤꯕꯒꯨꯝ ꯀꯟꯅ ꯀꯟꯅ ꯀꯞꯂꯛꯈꯤꯔꯝꯃꯤ꯫ ꯅꯤꯡꯊꯧꯅ ꯇꯈꯦꯜꯂꯩꯕꯨ ꯊꯦꯝꯖꯤꯜꯂꯝꯃꯤ, ꯑꯗꯨꯒ ꯑꯃꯥꯏꯕꯤ ꯑꯗꯨꯕꯨꯁꯨ ꯊꯦꯝꯖꯤꯜꯂꯝꯃꯤ꯫ ꯑꯣꯜꯂꯛꯄ ꯆꯍꯤꯗ ꯃꯆꯥ ꯑꯃꯒ ꯐꯪꯈꯤꯅꯤ ꯍꯥꯏꯕ ꯋꯥꯍꯩꯗꯨ ꯇꯥꯔꯒ ꯑꯋꯥꯕ ꯈꯔ ꯀꯣꯛꯄꯒꯨꯝ ꯀꯣꯛꯈꯤꯔꯝꯃꯤ꯫ ꯅꯤꯡꯊꯧꯅ ꯑꯃꯥꯏꯕꯤ ꯑꯗꯨꯕꯨ ꯄꯣꯊꯥꯅꯕ ꯍꯥꯏꯔꯝꯃꯤ, ꯑꯗꯨꯒ ꯀꯣꯅꯨꯡꯒꯤ ꯅꯨꯄꯤ ꯁꯦꯕꯥꯔꯤ ꯈꯔꯕꯨꯅ ꯇꯈꯦꯜꯂꯩꯕꯨ ꯁꯦꯟꯅꯍꯜꯂꯝꯃꯤ꯫ ꯅꯥꯀꯟ ꯑꯃꯔꯣꯝꯗꯅ ꯐꯝꯅꯥꯏꯕ ꯁꯥꯃꯨ ꯑꯃꯗꯤ ꯃꯅꯥꯏꯁꯤꯡꯗꯨꯅ ꯑꯉꯥꯡ ꯑꯗꯣ ꯑꯁꯨꯛꯄ ꯎꯃꯪ ꯑꯃꯗ ꯂꯪꯊꯣꯛꯄ ꯂꯥꯛꯂꯝꯃꯤ, ꯑꯗꯨꯕꯨ ꯎꯃꯪꯗꯤ ꯑꯃꯠꯇ ꯊꯦꯡꯅꯗ꯭ꯔꯤ꯫ ꯑꯁꯨꯝꯅ ꯑꯍꯤꯡ ꯑꯗꯨꯁꯨ ꯍꯧꯈꯤꯔꯝꯃꯤ꯫ ꯑꯌꯨꯛꯀꯤ ꯃꯇꯝꯅꯤ꯫ ꯐꯝꯅꯥꯏꯕ ꯁꯥꯃꯨ ꯑꯃꯗꯤ ꯃꯅꯥꯏꯁꯤꯡꯅ ꯑꯁꯨꯝ ꯂꯥꯛꯄꯗ ꯎꯃꯪ ꯑꯃ ꯊꯦꯡꯅꯔꯝꯃꯤ꯫ ꯍꯥꯏꯔꯤꯕ ꯎꯃꯪ ꯑꯁꯤꯗ ꯆꯍꯤ ꯃꯌꯥꯏ ꯆꯜꯂꯕꯤ ꯍꯅꯨꯕꯤ ꯑꯃꯁꯨ ꯁꯤꯡ ꯆꯟꯗꯨꯅ ꯂꯩꯔꯤ꯫ ꯐꯝꯅꯥꯏꯕꯅ ꯊꯧꯔꯤꯕ ꯁꯒꯣꯜ ꯑꯗꯣ ꯈꯥꯝꯂꯝꯃꯤ, ꯑꯗꯨꯒ ꯑꯉꯥꯡ ꯑꯗꯣ ꯃꯐꯝ ꯑꯗꯨꯗ ꯎꯅꯥ ꯈꯔꯅ ꯀꯨꯞꯂꯒ ꯊꯝꯂꯝꯃꯤ꯫ ꯐꯝꯅꯥꯏꯕꯅ ꯇꯧꯔꯤꯕ ꯄꯨꯝꯕꯗꯣ ꯑꯍꯜ ꯑꯗꯨꯅꯁꯨ ꯎꯔꯝꯃꯤ꯫ ꯑꯍꯜ ꯑꯗꯨꯅ ꯑꯁꯨꯝꯅ ꯊꯃꯣꯏꯅꯨꯡꯗ ꯈꯟꯖꯩ, "ꯑꯣ, ꯑꯣ, ꯂꯥꯛꯂꯤꯕ ꯃꯤꯌꯥꯝ ꯑꯁꯤꯗꯤ ꯀꯣꯅꯨꯡꯒꯤ ꯅꯤꯡꯊꯧ ꯃꯅꯥꯏꯁꯤꯡꯅꯤꯗꯅ꯫ ꯅꯠꯇꯦ, ꯃꯈꯣꯏꯅ ꯎꯅꯥꯅ ꯀꯨꯞꯂꯤꯕꯁꯤꯕꯨ ꯑꯉꯥꯡ ꯃꯆꯥ ꯃꯥꯟꯈ꯭ꯔꯦꯗ꯫ ꯑꯣ, ꯃꯥꯅꯤꯗꯅ, ꯑꯉꯥꯡꯁꯦ ꯀꯟꯅ ꯀꯞꯂꯛꯂꯦꯗꯅ꯫ ꯃꯁꯤꯕꯨ ꯀꯔꯤ ꯃꯔꯝꯒꯤꯅꯣꯅꯦ? ꯐꯠꯈꯤꯗ꯭ꯔꯦꯗꯀꯣ, ꯅꯤꯡꯊꯧꯒꯤ ꯃꯅꯥꯏꯁꯤꯡꯁꯦ ꯀꯅꯥꯒꯤ ꯃꯆꯥꯕꯨ ꯑꯣꯏꯔꯤꯒꯕ ꯑꯉꯥꯡ ꯑꯁꯦ?" ꯑꯁꯨꯝꯅ ꯈꯟꯖꯩ꯫ ꯉꯥꯏꯍꯥꯛꯀꯤ ꯃꯇꯨꯡ ꯐꯝꯅꯥꯏꯕ ꯑꯃꯗꯤ ꯃꯅꯥꯏꯁꯤꯡꯗꯣ ꯀꯣꯅꯨꯡ ꯇꯝꯅ ꯁꯒꯣꯜ ꯀꯟꯅ ꯊꯧꯈꯤꯔꯝꯃꯤ꯫ ꯃꯈꯣꯏꯁꯤꯡ ꯑꯗꯨ ꯆꯠꯈ꯭ꯔꯕ ꯃꯇꯨꯡ ꯑꯍꯜ ꯑꯗꯣ ꯑꯉꯥꯡꯗꯨꯒꯤ ꯃꯅꯥꯛꯇ ꯆꯪꯂꯛꯇꯨꯅ ꯃꯁꯛ ꯌꯦꯡꯂꯝꯃꯤ꯫ ꯑꯉꯥꯡꯗꯨꯒꯤ ꯃꯁꯛ ꯑꯗꯨ ꯎꯕꯗ ꯑꯍꯜ ꯑꯗꯣ ꯌꯥꯝꯅ ꯉꯛꯂꯝꯃꯤ꯫ ꯃꯔꯝꯗꯤ ꯌꯦꯡꯕꯗ ꯃꯤꯠꯐꯝ ꯍꯣꯡꯕ ꯉꯝꯗ ꯑꯗꯨꯛꯀꯤ ꯃꯇꯤꯛ ꯐꯖꯔꯝꯕ ꯑꯗꯨꯗ꯫ ꯑꯉꯥꯡ ꯑꯗꯣ ꯇꯞꯅ ꯄꯝꯈꯠꯂꯒ ꯋꯥꯈꯜ ꯉꯥꯏꯍꯥꯛ ꯈꯟꯖꯔꯝꯃꯤ꯫ ꯑꯗꯨꯒꯤ ꯃꯇꯨꯡ ꯑꯉꯥꯡ ꯑꯗꯣ ꯀꯅꯥ ꯎꯍꯟꯗꯅ ꯃꯌꯨꯝꯗ ꯄꯨꯔꯛꯂꯝꯃꯤ꯫ ꯑꯗꯨꯒꯤ ꯃꯇꯨꯡ ꯑꯉꯥꯡ ꯑꯗꯨꯕꯨ ꯐꯃꯨꯡꯗ ꯍꯤꯞꯍꯜꯂꯝꯃꯤ꯫ ꯅꯥꯀꯜ ꯑꯃꯔꯣꯝꯗꯅ ꯑꯃꯥꯏꯕꯤ ꯑꯗꯨꯗ ꯐꯝꯅꯥꯏꯕꯅ ꯁꯅꯥ ꯂꯨꯄꯥ ꯀꯌꯥ ꯄꯤꯔꯝꯃꯤ꯫ ꯑꯗꯨꯕꯨ ꯑꯃꯥꯏꯕꯤ ꯑꯗꯨꯅ ꯁꯅꯥ ꯂꯨꯄꯥꯁꯤꯡꯗꯣ ꯂꯧꯈꯤꯗꯦ꯫ ꯑꯃꯥꯏꯕꯤ ꯑꯗꯨꯁꯨ ꯀꯔꯤꯁꯨ ꯍꯥꯏꯔꯝꯗꯅ ꯃꯌꯨꯝꯗ ꯍꯟꯈꯤꯔꯝꯃꯤ꯫ ꯑꯁꯨꯝꯅ ꯊꯥ ꯀꯌꯥ ꯍꯧꯖꯤꯟꯈꯤꯔꯝꯃꯤ꯫ ꯅꯣꯡꯃꯒꯤ ꯅꯨꯃꯤꯗꯥꯡ ꯑꯃꯗ ꯑꯃꯥꯏꯕꯤ ꯑꯗꯨꯅ ꯍꯥꯏꯔꯝꯈꯤꯕ ꯃꯌꯥꯝꯗꯣ ꯅꯤꯡꯁꯤꯡꯂꯗꯨꯅ ꯅꯤꯡꯊꯧꯗ ꯍꯥꯏꯔꯝꯃꯤ, "ꯏꯆꯥꯗꯣ ꯃꯥꯂꯦꯝꯁꯤꯗ ꯈ꯭ꯋꯥꯏꯗꯒꯤ ꯐꯖꯕ ꯏꯆꯥ ꯑꯃ ꯑꯣꯏꯒꯅꯤ꯫ ꯃꯅꯥꯇꯣꯟ ꯇꯨꯝꯇꯛ ꯇꯧꯒꯅꯤ꯫ ꯀꯨꯆꯨꯅ ꯊꯝꯕꯥꯜꯕꯨ ꯉꯝꯖꯒꯅꯤ꯫ ꯈꯣꯟꯖꯦꯜꯅ ꯀꯣꯀꯤꯜꯒꯨꯝꯅ ꯅꯤꯡꯊꯤꯒꯅꯤ꯫ ꯃꯤꯠꯁꯅꯥ ꯑꯅꯤꯃꯛ ꯁꯖꯤ ꯃꯤꯠꯁꯅꯥꯒ ꯃꯥꯟꯅꯒꯅꯤ꯫ ꯑꯗꯨꯒ ꯃꯤꯠꯄꯥꯟ ꯑꯅꯤꯃꯛꯇꯅ ꯁꯝꯕ꯭ꯔꯨ ꯊꯨꯡꯒꯅꯤ꯫ ꯏꯆꯥꯗꯣ ꯃꯁꯛꯇ ꯃꯇꯧꯗ ꯋꯥꯠꯇꯕ ꯍꯥꯏꯕꯗꯨ ꯑꯣꯏꯒꯅꯤꯌꯦ꯫" ꯑꯁꯤ ꯍꯥꯏꯔꯒ ꯀꯞꯆꯩ꯫ ꯇꯈꯦꯜꯂꯩꯒꯤ ꯊꯃꯣꯏ ꯀꯥꯏꯕ ꯃꯇꯧ ꯑꯗꯨꯗ ꯅꯤꯡꯊꯧꯅ ꯅꯨꯡꯁꯤꯅ ꯊꯦꯝꯖꯤꯟꯕꯤꯔꯝꯃꯤ꯫ ꯑꯁꯨꯝꯅ ꯑꯋꯥꯕ ꯀꯌꯥꯒ ꯂꯣꯏꯅꯅ ꯈꯥꯡꯂꯛꯄꯅ ꯆꯍꯤ ꯑꯃ ꯍꯦꯟꯖꯤꯜꯂꯛꯈꯤ꯫ ꯃꯇꯝ ꯑꯁꯤꯗ ꯅꯤꯡꯊꯧꯒꯤ ꯃꯃꯣꯝ ꯑꯃ ꯅꯧꯅ ꯐꯪꯖꯈꯤ꯫ ꯍꯟꯗꯛꯇꯤ ꯑꯃꯥꯏꯕꯤ ꯀꯧꯈꯤꯗ꯭ꯔꯤ꯫ ꯌꯥꯝꯅ ꯆꯦꯛꯁꯤꯟꯅ ꯁꯦꯟꯅꯗꯨꯅ ꯃꯃꯥꯒꯤ ꯃꯊꯥꯗꯒꯤ ꯀꯅꯥꯅꯁꯨ ꯃꯨꯟꯕ ꯉꯝꯈꯤꯗ꯭ꯔꯤ꯫ ꯑꯗꯨꯕꯨ ꯑꯃꯥꯏꯕꯤꯅ ꯍꯥꯏꯔꯝꯈꯤꯕ ꯃꯆꯥꯕꯨ ꯁꯩꯊꯥꯕ ꯋꯥꯍꯩ ꯀꯌꯥꯗꯨꯗꯤ ꯃꯃꯥ ꯑꯣꯏꯕꯤꯒꯤ ꯅꯥꯄꯗ ꯉꯪꯗꯨꯅ ꯂꯩꯔꯤ꯫ ꯅꯥꯀꯜ ꯑꯃꯔꯣꯝꯗꯅ ꯍꯅꯨꯕꯤ ꯑꯗꯨꯅ ꯌꯣꯛꯂꯤꯕ ꯑꯉꯥꯡ ꯑꯗꯨꯗ ꯃꯨꯟꯅ ꯌꯦꯡꯖꯩ, ꯑꯗꯨꯒ ꯑꯉꯥꯡ ꯑꯗꯨꯒꯤ ꯃꯃꯤꯡ ꯑꯃ ꯊꯣꯟꯕꯤꯔꯝꯃꯤ꯫ ꯃꯃꯤꯡꯅ ꯅꯣꯡꯂꯩ꯫ ꯑꯁꯨꯝꯅ ꯑꯍꯜ ꯑꯗꯨꯅ ꯃꯃꯤꯡ ꯊꯣꯜꯂꯝꯃꯤ꯫ ꯑꯁꯨꯝꯅ ꯆꯍꯤ ꯀꯌꯥ ꯍꯧꯖꯤꯟꯈ꯭ꯔꯦ꯫ ꯍꯧꯖꯤꯛꯇꯤ ꯅꯣꯡꯂꯩ ꯆꯍꯤ 20 ꯃꯄꯨꯡ ꯐꯥꯔꯛꯂꯦ꯫ ꯑꯍꯜ ꯑꯣꯏꯔꯕꯤ ꯅꯣꯡꯂꯩꯕꯨ ꯌꯣꯛꯄꯤꯔꯤꯕꯤ ꯑꯍꯜ ꯑꯗꯨꯗꯤ ꯍꯥꯟꯅꯗꯒꯤ ꯃꯁꯥ ꯌꯥꯝꯅ ꯁꯣꯟꯖꯤꯜꯂꯛꯂꯦ꯫ ꯃꯔꯝ ꯑꯁꯤꯗꯒꯤ ꯅꯣꯡꯂꯩꯅ ꯊꯕꯛ ꯀꯌꯥ ꯁꯨꯗꯨꯅ ꯃꯕꯣꯛꯄꯨ ꯁꯦꯟꯅꯕꯤꯔꯤ꯫ ꯅꯣꯡꯃꯒꯤ ꯅꯨꯃꯤꯗꯥꯡ ꯑꯃꯒꯤ ꯃꯇꯝꯗ ꯅꯣꯡꯂꯩꯅ ꯃꯕꯣꯛꯇ ꯑꯁꯨꯝꯅ ꯍꯥꯏꯔꯝꯃꯤ, "ꯑꯕꯣꯛ, ꯍꯧꯖꯤꯛꯇꯤ ꯑꯕꯣꯛ ꯋꯥꯍꯜꯂꯔꯣꯏꯗꯕꯅꯤ꯫ ꯑꯗꯨꯒ ꯑꯕꯣꯛꯁꯨꯅꯦ, ꯊꯕꯛ ꯑꯃꯠꯇ ꯁꯨꯕ ꯌꯥꯔꯣꯏꯀꯣ꯫ ꯑꯗꯣ ꯑꯕꯣꯛ, ꯍꯌꯦꯡꯗꯤ ꯑꯩ ꯁꯥꯗꯥꯟꯕ ꯆꯠꯂꯨꯒꯦ꯫ ꯁꯥ ꯐꯥꯔꯒ ꯌꯣꯜꯂꯕꯗꯤ ꯁꯦꯜ ꯃꯌꯥꯝ ꯑꯃ ꯐꯪꯒꯗꯣꯏꯅꯤ꯫" ꯃꯕꯣꯛꯅꯁꯨ ꯅꯣꯛꯅ ꯅꯣꯛꯅ ꯇꯥꯖꯔꯤ, ꯑꯗꯨꯒ ꯍꯣꯏ ꯍꯣꯏ ꯍꯥꯏꯅ ꯅꯣꯛꯅ ꯑꯗꯨꯃꯛ ꯈꯨꯝꯖꯩ꯫ ꯃꯊꯪꯒꯤ ꯅꯨꯃꯤꯠꯅꯤ꯫ ꯅꯣꯡꯂꯩ ꯃꯈꯨꯠꯇ ꯇꯥ ꯑꯃ ꯄꯥꯏꯔꯗꯨꯅ ꯁꯥꯗꯥꯟꯕ ꯆꯠꯅꯕ ꯂꯥꯛꯂꯝꯃꯤ꯫ ꯅꯥꯀꯜ ꯑꯃꯔꯣꯝꯗꯅ ꯐꯝꯅꯥꯏꯕ ꯁꯥꯃꯨꯅ ꯃꯥꯒꯤ ꯃꯅꯥꯏꯁꯤꯡꯗꯨꯒ ꯅꯤꯡꯊꯧꯕꯨ ꯃꯃꯥꯏ ꯃꯃꯤꯠ ꯈꯨꯝꯖꯤꯜꯂꯒ ꯃꯆꯥꯕꯨ ꯂꯪꯊꯣꯛꯈꯤꯕ ꯎꯃꯪ ꯑꯗꯨꯗ ꯄꯨꯗꯨꯅ ꯂꯥꯛꯂꯝꯃꯤ꯫ ꯑꯗꯨꯒ ꯅꯨꯡ ꯑꯃꯅ ꯃꯀꯣꯛ ꯑꯗꯨꯗ ꯁꯥꯐꯨ ꯀꯟꯅ ꯑꯅꯤꯔꯛ ꯑꯍꯨꯝꯂꯛ ꯁꯨꯗꯠꯂꯒ ꯂꯪꯊꯣꯛꯂꯝꯃꯤ꯫ ꯑꯗꯨꯒ ꯐꯠꯇꯕ ꯃꯈꯣꯏꯗꯣ ꯍꯟꯈꯤꯔꯝꯃꯤ꯫ ꯉꯥꯏꯍꯥꯛꯀꯤ ꯃꯇꯨꯡ ꯅꯣꯡꯂꯩꯗꯣ ꯃꯄꯥꯅ ꯇꯥꯗꯨꯅ ꯂꯩꯔꯤꯕ ꯃꯐꯝꯗꯨꯗ ꯂꯥꯛꯂꯝꯃꯤ꯫ ꯑꯁꯨꯝ ꯂꯥꯛꯄꯗ ꯅꯤꯡꯊꯧꯅ ꯎꯞꯁꯤꯜꯂꯒ ꯇꯥꯔꯤꯕꯗꯨ ꯎꯕꯗꯒꯤ ꯅꯣꯡꯂꯩ ꯃꯅꯥꯛꯇꯨꯗ ꯆꯦꯟꯁꯤꯜꯂꯛꯂꯝꯃꯤ꯫ ꯑꯗꯨꯒ ꯄꯝꯈꯠꯂꯝꯃꯤ꯫ ꯑꯗꯨꯒ ꯃꯤꯍꯨꯜ ꯂꯩꯔꯤꯕ꯭ꯔꯥ ꯍꯥꯏꯅ ꯌꯦꯡꯖꯩ꯫ ꯃꯤꯍꯨꯜ ꯂꯩꯔꯝꯕ ꯑꯗꯨꯗ ꯅꯤꯡꯊꯧꯗꯣ ꯅꯣꯡꯂꯩꯅ ꯄꯣꯔꯒ ꯃꯌꯨꯝ ꯇꯝꯅ ꯄꯨꯔꯛꯂꯝꯃꯤ꯫ ꯅꯣꯡꯂꯩꯅ ꯃꯅꯒꯟꯗ ꯀꯔꯤꯒꯨꯝꯕ ꯑꯃ ꯄꯣꯔꯒ ꯍꯥꯊꯨ ꯍꯥꯊꯨ ꯆꯪꯈꯤꯕꯗꯣ ꯃꯕꯣꯛꯇꯨꯅ ꯎꯕꯗ ꯐꯠ ꯆꯪꯂꯛꯂꯝꯃꯤ꯫ ꯑꯗꯨꯒ ꯀꯩꯗꯧꯔꯦ ꯍꯥꯏꯅ ꯍꯪꯂꯝꯃꯤ꯫ ꯅꯣꯡꯂꯩꯅꯁꯨ ꯊꯦꯡꯅꯔꯛꯄ ꯄꯨꯝꯕ ꯇꯝꯂꯝꯃꯤ꯫ ꯑꯗꯨꯒꯤ ꯃꯇꯨꯡ ꯑꯍꯜ ꯑꯗꯨꯅ ꯍꯤꯗꯥꯛ ꯃꯅꯥ ꯈꯔ ꯄꯨꯊꯣꯔꯛꯇꯨꯅ ꯁꯨꯒꯥꯏꯔꯒ ꯃꯀꯣꯛꯇ ꯊꯣꯝꯕꯤꯔꯝꯃꯤ꯫ ꯑꯗꯨꯒ ꯐꯤ ꯑꯃꯅ ꯌꯦꯠꯁꯤꯟꯕꯤꯔꯝꯃꯤ꯫ "ꯑꯕꯣꯛ, ꯃꯍꯥꯛ ꯑꯁꯤ ꯈꯨꯗꯣꯡꯊꯤꯕ ꯇꯥꯔꯗ꯭ꯔꯥ ꯅꯠꯇ꯭ꯔꯒ ꯐꯒꯠꯂꯛꯈꯤꯗ꯭ꯔꯥ?" "ꯏꯁꯨ ꯅꯨꯄꯥ, ꯑꯗꯨꯗꯤ ꯑꯕꯣꯛꯅ ꯍꯥꯏꯕ ꯉꯝꯗꯦꯅꯦ꯫ ꯑꯗꯨꯕꯨꯅꯦ, ꯑꯕꯣꯛꯅ ꯊꯥꯖꯩ, ꯉꯁꯤ ꯅꯣꯡ ꯅꯤꯅꯤꯁꯤꯗ ꯋꯥꯈꯜ ꯇꯥꯔꯛꯀꯗꯕ ꯃꯥꯜꯂꯤ꯫ ꯑꯗꯣ ꯏꯁꯨ ꯅꯨꯄꯥ, ꯍꯤꯗꯥꯛ ꯃꯅꯥꯁꯦ ꯑꯕꯣꯛꯀꯤꯗ ꯂꯩꯇ꯭ꯔꯦ꯫ ꯎꯃꯪꯗ ꯆꯠꯂꯨ, ꯑꯗꯨꯒꯅꯦ, ꯍꯤꯗꯥꯛ ꯃꯅꯥꯁꯦ ꯍꯦꯛꯂꯛꯎ꯫" ꯑꯁꯤ ꯍꯥꯏꯕꯗꯒꯤ ꯅꯣꯡꯂꯩ ꯎꯃꯪꯗ ꯆꯠꯈꯤꯔꯝꯃꯤ꯫ ꯑꯍꯜ ꯑꯗꯨꯅ ꯅꯤꯡꯊꯧꯒꯤ ꯁꯦꯠꯂꯤ ꯆꯥꯔꯤꯕ ꯃꯐꯤ ꯃꯔꯣꯜꯗꯣ ꯑꯁꯨꯝ ꯌꯦꯡꯖꯩ, ꯑꯗꯨꯒ ꯃꯆꯤꯟꯗꯁꯨ "ꯃꯁꯤꯗꯤ ꯂꯩꯕꯥꯛꯀꯤ ꯅꯤꯡꯊꯧꯅꯤꯗꯅ" ꯍꯥꯏꯅ ꯍꯥꯏꯖꯩ꯫ ꯉꯥꯏꯍꯥꯛꯀꯤ ꯃꯇꯨꯡ ꯅꯣꯡꯂꯩꯁꯨ ꯌꯧꯔꯛꯂꯝꯃꯤ, ꯑꯗꯨꯒ ꯍꯤꯗꯥꯛ ꯑꯗꯣ ꯑꯃꯨꯛ ꯅꯧꯅ ꯊꯣꯝꯂꯝꯃꯤ꯫ ꯅꯥꯀꯜ ꯑꯃꯔꯣꯝꯗꯅ ꯐꯝꯅꯥꯏꯕ ꯇꯣꯝꯕꯗꯣ ꯋꯥꯈꯜ ꯌꯥꯝꯅ ꯋꯥꯖꯩ, ꯃꯆꯥ ꯏꯕꯦꯝꯃ ꯑꯃꯗꯤ ꯃꯃꯥ ꯇꯈꯦꯜꯂꯩꯒꯤ ꯈꯟꯕꯗ꯫ ꯃꯄꯥ ꯎꯗꯕꯗ ꯃꯃꯣꯝ ꯊꯣꯏꯕꯤꯗꯤ ꯀꯞꯄꯅ ꯃꯁꯔꯨꯛ ꯑꯣꯏꯔꯝꯃꯤ꯫ ꯑꯗꯨꯒ ꯐꯝꯅꯥꯏꯕ ꯁꯥꯃꯨꯗꯤ ꯃꯗꯨꯕꯨ ꯌꯦꯡꯂꯒ ꯍꯔꯥꯎꯕ ꯐꯣꯡꯗꯣꯛꯂꯝꯃꯤ꯫ ꯑꯁꯨꯝꯅ ꯅꯨꯃꯤꯠ ꯅꯤꯅꯤ ꯍꯧꯖꯤꯟꯈꯤꯔꯝꯃꯤ꯫ ꯑꯗꯨꯕꯨ ꯅꯤꯡꯊꯧꯗꯤ ꯀꯣꯅꯨꯡꯗ ꯍꯜꯂꯛꯈꯤꯗ꯭ꯔꯦ꯫ ꯃꯔꯝ ꯑꯗꯨꯅ ꯐꯝꯅꯥꯏꯕ ꯁꯥꯃꯨꯅ ꯁꯤꯟꯗꯨꯅ ꯅꯤꯡꯊꯧ ꯑꯃ ꯍꯥꯞꯅꯕ ꯋꯥꯔꯤ ꯁꯥꯔꯝꯃꯤ꯫ ꯑꯗꯨꯕꯨ ꯊꯥ ꯑꯃꯃꯨꯛꯇꯪ ꯉꯥꯏꯈꯤꯁꯤ ꯍꯥꯏꯅ ꯐꯝꯅꯥꯏꯕ ꯇꯣꯝꯕꯅꯗꯤ ꯀꯟꯅ ꯍꯥꯏꯔꯝꯃꯤ꯫ ꯅꯥꯀꯜ ꯑꯃꯔꯣꯝꯗꯅ ꯅꯤꯡꯊꯧ ꯆꯩꯅꯥ ꯈꯔ ꯐꯔꯛꯄ ꯑꯣꯏꯕꯅ ꯋꯥꯈꯜ ꯇꯥꯔꯛꯂꯦ꯫ ꯑꯗꯨꯕꯨ ꯄꯨꯡꯐ ꯐꯗ꯭ꯔꯤꯕ ꯑꯣꯏꯕꯅ ꯅꯤꯡꯁꯤꯡꯕꯗꯤ ꯈꯔ ꯋꯥꯔꯝꯃꯤ꯫ ꯑꯗꯨꯕꯨ ꯅꯣꯡꯂꯩ ꯑꯃꯗꯤ ꯃꯕꯣꯛꯅ ꯀꯟꯅ ꯍꯣꯠꯅꯔꯝꯃꯤ꯫ ꯅꯣꯡꯃꯗ ꯍꯤꯗꯥꯛ ꯑꯍꯨꯝꯂꯛ ꯃꯀꯣꯛꯇ ꯊꯣꯝꯕꯤꯔꯝꯃꯤ꯫ ꯑꯁꯨꯝꯅ ꯅꯨꯃꯤꯠ ꯈꯔꯅꯤꯒꯤ ꯃꯇꯨꯡ ꯅꯤꯡꯊꯧ ꯑꯅꯥꯕ ꯐꯈ꯭ꯔꯦ꯫ ꯅꯤꯡꯊꯧ ꯌꯥꯝꯅ ꯄꯦꯜꯂꯗꯨꯅ ꯅꯣꯡꯂꯩ ꯑꯃꯗꯤ ꯃꯕꯣꯛꯇ ꯑꯁꯨꯝꯅ ꯍꯥꯏꯔꯛꯂꯝꯃꯤ, "ꯄꯨꯛꯆꯦꯜ ꯆꯥꯎꯕ ꯏꯆꯥꯒꯨꯝꯕ, ꯅꯍꯥꯛ ꯑꯃꯗꯤ ꯏꯃꯥꯁꯤꯅ ꯑꯩꯒꯤ ꯃꯄꯣꯛꯁꯦ ꯀꯟꯕꯤꯔꯦ꯫ ꯅꯈꯣꯏꯕꯨ ꯅꯤꯡꯊꯧ ꯑꯩꯅ ꯍꯥꯏꯅꯤꯡꯉꯥꯏ ꯂꯩꯇꯅ ꯊꯥꯒꯠꯆꯔꯤ꯫" ꯅꯣꯡꯂꯩꯅ, "ꯏꯄꯥꯒꯨꯝꯕ ꯏꯅꯤꯡꯊꯧ, ꯐꯤꯕꯝ ꯑꯁꯤ ꯃꯇꯧ ꯀꯔꯝꯅ ꯑꯣꯏꯔꯛꯈꯤꯕꯅꯣ? ꯅꯤꯡꯁꯤꯡꯕ ꯉꯝꯕꯤꯔꯤꯕ꯭ꯔꯥ?" ꯅꯤꯡꯊꯧꯅ, "ꯑꯩꯅ ꯇꯨꯝꯂꯤꯉꯩ ꯃꯤꯠ ꯃꯥꯏ ꯄꯨꯟꯈꯤꯕꯅ ꯑꯩ ꯀꯅꯥꯅ ꯀꯅꯥꯅꯣ ꯍꯥꯏꯕꯗꯤ ꯅꯤꯡꯁꯤꯡꯗ꯭ꯔꯦ꯫ ꯑꯗꯣ ꯏꯆꯥꯒꯨꯝꯕ, ꯅꯍꯥꯛꯀꯤ ꯃꯤꯡꯕꯨ ꯀꯔꯤ ꯀꯧꯕꯒꯦ? ꯏꯆꯥꯒꯤ ꯈꯣꯟꯖꯦꯜ ꯇꯥꯕꯗ ꯑꯩꯒꯤ ꯊꯃꯣꯏ ꯑꯁꯦ ꯑꯋꯥꯕ ꯑꯃꯠꯇ ꯌꯥꯎꯗꯕꯒꯨꯝ ꯐꯥꯎꯖꯩ꯫" "ꯏꯅꯤꯡꯊꯧ, ꯅꯆꯥꯒꯤ ꯃꯤꯡ ꯅꯣꯡꯂꯩ ꯍꯥꯏꯅ ꯀꯧꯏ꯫" ꯑꯁꯨꯝꯅ ꯋꯥꯔꯤ ꯁꯥꯟꯅꯔꯤꯉꯩ ꯃꯕꯣꯛ ꯑꯗꯨꯅ ꯅꯤꯡꯊꯧ ꯑꯃꯗꯤ ꯅꯣꯡꯂꯩꯒꯤ ꯃꯁꯛ ꯑꯗꯨ ꯌꯦꯡꯂꯒ ꯑꯁꯨꯝꯅ ꯈꯟꯖꯩ, "ꯀꯔꯤꯅꯣ, ꯑꯩꯒꯤ ꯏꯁꯨ ꯅꯨꯄꯥꯒ ꯏꯅꯤꯡꯊꯧꯒ ꯁꯛꯐꯝ ꯑꯁꯤ ꯃꯥꯟꯅꯕꯒꯨꯝ ꯇꯧꯔꯤꯕꯁꯤꯕꯨ?" ꯅꯨꯃꯤꯠ ꯑꯗꯨꯗ ꯅꯤꯡꯊꯧꯒꯤ ꯃꯅꯥꯏꯁꯤꯡꯅ ꯏꯁꯨ ꯑꯁꯦ ꯂꯪꯊꯣꯛꯂꯝꯕꯅꯤ꯫ ꯏꯁꯨ ꯑꯁꯤꯕꯨ ꯏꯅꯤꯡꯊꯧꯒꯤ ꯃꯆꯥ ꯑꯣꯏꯔꯤꯗ꯭ꯔꯥ? ꯑꯁꯤ ꯍꯥꯏꯅ ꯈꯟꯖꯩ꯫ ꯑꯃꯔꯣꯝꯗꯅ ꯅꯤꯡꯊꯧꯅ ꯑꯁꯨꯝꯅ ꯃꯈꯥ ꯇꯥꯔꯛꯏ, "ꯏꯃꯥ ꯑꯃꯗꯤ ꯏꯆꯥꯒꯨꯝꯕꯅ ꯍꯧꯖꯤꯛꯇꯤ ꯑꯩꯕꯨ ꯀꯟꯕꯤꯔꯦ꯫ ꯅꯣꯡꯃ ꯑꯃꯨꯛ ꯂꯥꯛꯇꯨꯅ ꯑꯩꯈꯣꯏ ꯍꯔꯥꯎꯅ ꯄꯨꯟꯁꯤꯀꯣ꯫ ꯍꯧꯖꯤꯛꯇꯤ ꯑꯩ ꯀꯣꯅꯨꯡꯗ ꯍꯜꯂꯒꯦ꯫ ꯃꯄꯥ ꯑꯩ ꯎꯗꯕꯗ ꯏꯃꯣꯝ ꯊꯣꯏꯕꯤꯗꯣ ꯆꯔꯥ ꯍꯦꯜꯂꯝꯃꯅꯤ, ꯇꯨꯝꯕ ꯌꯥꯔꯝꯂꯔꯣꯏ꯫" ꯅꯣꯡꯂꯩꯅ, "ꯏꯄꯥꯒꯨꯝꯕ ꯏꯅꯤꯡꯊꯧ, ꯅꯍꯥꯛꯅ ꯀꯣꯅꯨꯡꯗ ꯆꯠꯂꯝꯗꯥꯏ ꯅꯆꯥꯅ ꯆꯥꯛꯂꯦꯟ ꯑꯍꯥꯎꯕ ꯑꯃꯇꯪꯗꯤ ꯏꯈꯨꯠꯁꯤꯅ ꯊꯣꯡꯗꯨꯅ ꯄꯤꯖꯅꯤꯡꯏ꯫ ꯆꯥꯛꯂꯦꯟ ꯑꯗꯣ ꯆꯥꯕꯤꯈꯣ ꯏꯄꯥꯒꯨꯝꯕ꯫" ꯅꯤꯡꯊꯧꯅ, "ꯍꯣꯏ, ꯏꯄꯥꯁꯨ ꯌꯥꯔꯦ꯫" ꯑꯁꯨꯝꯅ ꯌꯥꯅꯔꯕ ꯃꯇꯨꯡ ꯅꯣꯡꯂꯩꯅ ꯍꯩꯕ ꯍꯩꯇꯕ ꯂꯩꯖꯕ ꯈꯔ ꯊꯋꯥꯏ ꯇꯥꯅ ꯊꯣꯡꯂꯝꯃꯤ꯫ ꯉꯥꯏꯍꯥꯛꯀꯤ ꯃꯇꯨꯡ ꯆꯥꯛ ꯂꯣꯏꯔꯗꯨꯅ ꯃꯈꯣꯏ ꯑꯍꯨꯝ ꯍꯥꯎꯕ ꯍꯥꯎꯇꯕ ꯊꯤꯗꯅ ꯆꯥꯛꯂꯦꯟ ꯑꯃ ꯆꯥꯃꯤꯟꯅꯔꯝꯃꯤ꯫ ꯑꯗꯨꯒꯤ ꯃꯇꯨꯡ ꯅꯤꯡꯊꯧꯅ ꯅꯣꯡꯂꯩꯒꯤ ꯃꯀꯣꯛꯇ ꯅꯥꯟꯊꯔꯒ ꯊꯧꯖꯥꯜ ꯄꯤꯕꯤꯔꯝꯃꯤ꯫ ꯑꯗꯨꯒ ꯅꯤꯡꯊꯧꯒꯤ ꯉꯛꯁꯝꯗ ꯁꯤꯕ ꯂꯤꯛꯐꯥꯡ ꯄꯔꯦꯡ ꯑꯗꯨꯒ ꯈꯨꯗꯣꯞ ꯑꯗꯨꯒ ꯅꯣꯡꯂꯩꯗ ꯁꯤꯟꯅꯔꯝꯃꯤ꯫ ꯑꯗꯨꯒꯤ ꯃꯇꯨꯡ ꯅꯤꯡꯊꯧꯗꯣ ꯀꯣꯅꯨꯡꯗ ꯆꯠꯈꯤꯔꯝꯃꯤ꯫ ꯄꯨꯡꯖꯥ ꯈꯔꯒꯤ ꯃꯇꯨꯡ ꯅꯨꯃꯤꯠꯅ ꯆꯤꯡꯌꯥ ꯌꯧꯔꯛꯄ ꯑꯗꯨꯋꯥꯏ ꯅꯤꯡꯊꯧ ꯃꯉꯥꯟꯖꯥꯎ ꯀꯣꯅꯨꯡꯗ ꯌꯧꯔꯛꯈꯤ꯫ ꯅꯤꯡꯊꯧ ꯃꯉꯥꯟꯖꯥꯎ ꯂꯥꯛꯄ ꯎꯕꯗ ꯃꯅꯥꯏ ꯀꯌꯥ ꯑꯃꯗꯤ ꯐꯝꯅꯥꯏꯕ ꯇꯣꯝꯕ ꯆꯦꯟꯊꯣꯔꯛꯇꯨꯅ ꯇꯔꯥꯝꯅ ꯑꯣꯛꯂꯝꯃꯤ꯫ ꯃꯄꯥ ꯅꯤꯡꯊꯧ ꯂꯥꯛꯂꯦ ꯇꯥꯕꯗ ꯃꯃꯣꯝ ꯊꯣꯏꯕꯤ ꯑꯃꯗꯤ ꯇꯈꯦꯜꯂꯩꯗꯣ ꯌꯥꯝꯅ ꯍꯔꯥꯎꯔꯝꯃꯤ꯫ ꯃꯃꯣꯝ ꯊꯣꯏꯕꯤꯁꯨ ꯃꯄꯥꯕꯨ ꯑꯣꯛꯄ ꯆꯦꯟꯊꯣꯔꯛꯂꯝꯃꯤ꯫ ꯃꯄꯥꯒꯤ ꯃꯅꯥꯛ ꯍꯦꯛ ꯌꯧꯕꯒ "ꯄꯥꯕꯨꯡ" ꯍꯥꯏꯅ ꯀꯧꯖꯔꯝꯃꯤ꯫ ꯑꯗꯨꯒꯤ ꯃꯇꯨꯡ ꯃꯃꯣꯝ ꯊꯣꯏꯕꯤꯗꯣ ꯃꯄꯥꯒꯤ ꯃꯇꯝꯕꯥꯛꯇ ꯋꯥꯈꯜ ꯃꯥꯡꯗꯨꯅ ꯇꯥꯔꯛꯂꯝꯃꯤ꯫ ꯃꯄꯥ ꯅꯤꯡꯊꯧꯅ ꯃꯃꯣꯝ ꯄꯝꯂꯒ ꯄꯨꯁꯤꯜꯂꯛꯂꯒ ꯍꯤꯞꯍꯜꯂꯤ, ꯑꯗꯨꯒ ꯏꯁꯤꯡ ꯊꯥꯗꯨꯅ ꯃꯃꯣꯝꯕꯨ ꯀꯧꯖꯔꯛꯏ꯫ ꯉꯥꯏꯍꯥꯛꯀꯤ ꯃꯇꯨꯡ ꯃꯃꯣꯝ ꯊꯣꯏꯕꯤꯁꯨ ꯋꯥꯈꯜ ꯇꯥꯔꯛꯂꯝꯃꯤ꯫ ꯅꯤꯡꯊꯧꯒꯤ ꯇꯥꯂꯣꯏ ꯇꯈꯦꯜꯂꯩꯅ ꯀꯞꯅ ꯀꯞꯅ ꯑꯁꯨꯝꯅ ꯍꯥꯏꯔꯛꯏ, "ꯏꯅꯤꯡꯊꯧ, ꯅꯍꯥꯟ ꯃꯈꯩ ꯀꯗꯥꯏꯗ ꯆꯠꯂꯨꯕꯅꯣ? ꯅꯍꯥꯛꯅ ꯆꯠꯅꯤꯡꯕ ꯂꯩꯔꯕꯁꯨ ꯍꯥꯏꯕꯤꯔꯝꯕ ꯌꯥꯗ꯭ꯔꯕ꯭ꯔꯥ? ꯅꯍꯥꯛ ꯂꯩꯇꯕꯗ ꯏꯃꯣꯝꯁꯦ ꯆꯥꯛ ꯃꯔꯨ ꯑꯃ ꯐꯥꯎꯕ ꯆꯥꯎ ꯍꯥꯏꯕ ꯌꯥꯗ꯭ꯔꯕꯅꯤ꯫" ꯑꯁꯤ ꯍꯥꯏꯔꯒ ꯄꯦꯟꯗꯅ ꯅꯨꯡꯉꯥꯏꯇꯅ ꯀꯞꯆꯩ꯫ ꯉꯥꯏꯍꯥꯛꯀꯤ ꯃꯇꯨꯡ ꯃꯃꯣꯝꯁꯨ ꯋꯥꯈꯜ ꯇꯥꯔꯛꯂꯝꯃꯤ, ꯑꯗꯨꯒ "ꯄꯥꯕꯨꯡ" ꯍꯥꯏꯅ ꯀꯧꯗꯨꯅ ꯀꯞꯆꯩ꯫ ꯅꯤꯡꯊꯧꯅ ꯃꯃꯥ ꯃꯆꯥꯕꯨ ꯀꯞꯇꯅꯕ ꯊꯦꯝꯕꯤꯔꯝꯃꯤ꯫ ꯅꯨꯃꯤꯗꯥꯡꯒꯤ ꯃꯇꯝꯅꯤ꯫ ꯐꯝꯅꯥꯏꯕ ꯇꯣꯝꯕꯅ ꯅꯤꯡꯊꯧꯗ ꯃꯔꯝ ꯍꯪꯒꯠꯆꯩ꯫ ꯅꯤꯡꯊꯧꯅꯁꯨ ꯃꯍꯥꯛꯅ ꯈꯪꯕ ꯈꯔ ꯇꯝꯖꯩ꯫ ꯅꯤꯡꯊꯧ ꯑꯃꯗꯤ ꯐꯝꯅꯥꯏꯕ ꯇꯣꯝꯕꯅ ꯅꯣꯡꯂꯩꯕꯨꯁꯨ ꯍꯟꯅ ꯍꯟꯅ ꯊꯥꯒꯠꯂꯝꯃꯤ꯫ ꯑꯁꯨꯝꯅ ꯋꯥꯔꯤ ꯀꯌꯥ ꯁꯥꯔꯕ ꯃꯇꯨꯡ ꯅꯤꯡꯊꯧꯗꯣ ꯃꯥꯒꯤ ꯀꯥꯗ ꯆꯪꯂꯛꯂꯝꯃꯤ, ꯑꯗꯨꯒ ꯋꯥꯈꯜ ꯈꯟꯅ ꯈꯟꯅ ꯍꯤꯞꯂꯝꯃꯤ꯫ ꯅꯣꯡꯂꯩꯒꯤ ꯁꯛꯇꯝ ꯑꯃꯗꯤ ꯈꯣꯟꯖꯦꯜ ꯇꯥꯕ ꯎꯕꯗ ꯑꯋꯥꯕ ꯀꯥꯎꯈꯤꯕꯒꯨꯝ ꯐꯥꯎꯈꯤꯕ ꯀꯌꯥꯗꯣ ꯅꯤꯡꯁꯤꯡꯂꯝꯃꯤ꯫ ꯑꯁꯨꯝꯅ ꯅꯨꯃꯤꯠ ꯑꯁꯤꯗꯒꯤ ꯍꯧꯅ ꯅꯤꯡꯊꯧꯗꯣ ꯅꯣꯡꯂꯩꯒꯤ ꯋꯥꯈꯜꯗ ꯑꯉꯥꯎꯕꯒ ꯆꯞ ꯃꯥꯟꯅꯔꯛꯈꯤ꯫ ꯅꯨꯃꯤꯠ ꯀꯌꯥꯅꯤ ꯍꯧꯈ꯭ꯔꯕ ꯃꯇꯨꯡ ꯅꯤꯡꯊꯧꯅ ꯇꯈꯦꯜꯂꯩꯗ ꯑꯁꯨꯝꯅ ꯍꯥꯏꯔꯛꯏ, "ꯇꯈꯦꯜꯂꯩ, ꯑꯩꯅ ꯁꯤꯒꯗꯕꯒꯤ ꯁꯣꯛꯇꯨꯅ ꯎꯃꯪꯗ ꯇꯥꯔꯕ ꯑꯩꯕꯨ ꯃꯤꯅꯨꯡꯁꯤ ꯆꯥꯎꯕ ꯏꯆꯥ ꯑꯃꯅ ꯀꯟꯕꯤꯕꯅꯤ꯫ ꯃꯍꯥꯛꯀꯤ ꯈꯣꯟꯖꯦꯜꯗꯣ ꯇꯥꯕꯗ ꯑꯩ ꯑꯩꯒꯤ ꯊꯃꯣꯏꯗ ꯂꯩꯔꯝꯕ ꯑꯋꯥꯕ ꯄꯨꯝꯕ ꯀꯥꯎꯈꯤ꯫ ꯃꯍꯥꯛꯀꯤ ꯃꯁꯛ ꯎꯕꯗ ꯏꯁꯥ ꯄꯨꯝꯕ ꯇꯨ ꯆꯨꯡꯈꯤ꯫ ꯍꯥꯏꯐꯦꯠ ꯌꯦꯡꯕꯗ ꯑꯩꯒꯤ ꯁꯛꯇꯝꯁꯨ ꯍꯥꯏꯐꯦꯠ ꯃꯥꯜꯂꯤ꯫ ꯃꯍꯥꯛ ꯑꯗꯨꯕꯨ ꯀꯅꯥ ꯑꯣꯏꯔꯤꯒꯕ? ꯑꯩꯅ ꯀꯣꯅꯨꯡꯗ ꯍꯜꯂꯛꯂꯝꯗꯥꯏ ꯃꯤꯀꯨꯞꯇꯨꯗ ꯏꯆꯥꯒꯨꯝꯕꯗꯨꯅ ꯑꯍꯥꯎꯕ ꯆꯥꯛꯂꯦꯟ ꯑꯃ ꯊꯣꯡꯗꯨꯅ ꯄꯤꯖꯔꯛꯈꯤ꯫ ꯆꯥꯛꯂꯦꯟ ꯑꯗꯨꯒꯤ ꯃꯍꯥꯎ ꯑꯗꯣ ꯉꯁꯤ ꯐꯥꯎꯕ ꯑꯩꯅ ꯀꯥꯎꯕ ꯉꯝꯗ꯭ꯔꯤ꯫ ꯑꯩꯒꯤ ꯏꯐꯝꯗ ꯆꯥꯛꯂꯦꯟ ꯑꯗꯣ ꯀꯥꯎꯉꯝꯗ꯭ꯔꯕ ꯆꯥꯛꯂꯦꯟ ꯑꯃ ꯍꯥꯏꯕꯗꯣ ꯑꯣꯏꯔꯤ꯫" ꯇꯈꯦꯜꯂꯩꯅ, "ꯏꯅꯤꯡꯊꯧ, ꯅꯍꯥꯛꯀꯤ ꯋꯥꯍꯩꯗꯣ ꯇꯥꯕꯗ ꯃꯃꯥ ꯑꯣꯏꯕꯤ ꯑꯩꯁꯨ ꯇꯨ ꯆꯨꯡꯈꯤꯕ ꯈꯪꯍꯧꯗ꯭ꯔꯦ꯫ ꯃꯍꯥꯛꯀꯤ ꯁꯛꯐꯝ ꯑꯗꯣ ꯃꯃꯥ ꯑꯩꯉꯣꯟꯗꯁꯨ ꯎꯍꯟꯕꯤꯌꯨ, ꯏꯅꯤꯡꯊꯧ꯫" "ꯇꯈꯦꯜꯂꯩ, ꯑꯩꯁꯨ ꯈꯜꯂꯤꯕꯅꯤ꯫ ꯃꯈꯣꯏꯒꯤ ꯃꯌꯨꯝꯗ ꯅꯪ, ꯑꯩ ꯑꯃꯗꯤ ꯏꯃꯣꯝꯒ ꯆꯠꯂꯁꯤ꯫ ꯑꯗꯨꯒ ꯃꯕꯣꯛ ꯃꯁꯨꯗꯣ ꯀꯣꯅꯨꯡꯗ ꯊꯝꯂꯁꯤ꯫ ꯃꯍꯥꯛꯅ ꯀꯣꯅꯨꯡꯗ ꯂꯩꯔꯕꯗꯤ ꯑꯩꯒꯤ ꯄꯨꯟꯁꯤꯁꯦ ꯁꯥꯡꯅ ꯍꯤꯡꯒꯗꯕ ꯃꯥꯜꯂꯤ꯫" ꯑꯁꯨꯝꯅ ꯍꯥꯏꯅꯔꯕ ꯃꯇꯨꯡ, ꯃꯊꯪꯒꯤ ꯅꯨꯃꯤꯠꯇ ꯅꯤꯡꯊꯧ ꯇꯈꯦꯜꯂꯩ ꯑꯃꯗꯤ ꯃꯃꯣꯝ ꯊꯣꯏꯕꯤꯒ ꯌꯥꯝꯂꯕ ꯃꯅꯥꯏ ꯀꯌꯥꯒ ꯅꯣꯡꯂꯩꯅ ꯂꯩꯔꯤꯕ ꯈꯨꯜ ꯑꯗꯨꯗ ꯂꯥꯛꯂꯝꯃꯤ꯫ ꯈꯨꯜ ꯑꯗꯨ ꯍꯦꯛ ꯌꯧꯕꯒ ꯅꯣꯡꯂꯩꯒꯤ ꯌꯨꯝꯗ ꯆꯪꯂꯛꯂꯝꯃꯤ꯫ ꯑꯗꯨꯕꯨ ꯌꯨꯝ ꯑꯗꯣ ꯊꯣꯡ ꯂꯣꯟꯗꯨꯅ ꯂꯩꯔꯝꯈꯤ꯫ ꯈꯨꯟꯖꯥꯁꯤꯡꯗ ꯍꯪꯂꯨꯕꯗ ꯃꯕꯣꯛ ꯃꯁꯨꯗꯤ ꯈꯨꯜ ꯑꯁꯤꯗ ꯂꯩꯇꯦ, ꯃꯐꯝ ꯍꯣꯡꯈ꯭ꯔꯦ ꯍꯥꯏꯅ ꯈꯨꯝꯂꯛꯈꯤ꯫ ꯈꯨꯟꯖꯥꯁꯤꯡ ꯑꯗꯨꯒꯤ ꯋꯥꯍꯩ ꯇꯥꯕꯗ ꯅꯤꯡꯊꯧꯗꯣ ꯊꯃꯣꯏ ꯌꯥꯝꯅ ꯀꯥꯏꯈꯤꯔꯝꯃꯤ꯫ ꯑꯁꯨꯝꯅ ꯅꯤꯡꯉꯝꯗꯕꯒ ꯂꯣꯏꯅꯅ ꯀꯣꯅꯨꯡꯗ ꯑꯃꯨꯛ ꯍꯜꯂꯛꯈꯤ꯫ ꯃꯊꯪꯒꯤ ꯅꯨꯃꯤꯠꯅꯤ꯫ ꯅꯤꯡꯊꯧꯒꯤ ꯃꯆꯤꯟꯗꯨꯗ ꯅꯣꯡꯂꯩꯅ ꯄꯤꯖꯈꯤꯕ ꯆꯥꯛꯂꯦꯟ ꯑꯗꯨꯕꯨ ꯅꯤꯡꯁꯤꯡꯗꯨꯅ ꯃꯄꯤ ꯏꯔꯥ ꯁꯤꯟꯊꯔꯝꯃꯤ꯫ ꯑꯗꯨꯒ ꯃꯆꯤꯟꯗꯨꯗ ꯑꯃꯨꯛ ꯑꯃꯨꯛꯁꯨ "ꯏꯆꯥꯅꯨꯄꯥ, ꯅꯍꯥꯛꯀꯤ ꯀꯥꯎꯉꯝꯗ꯭ꯔꯕ ꯆꯥꯛꯂꯦꯟ ꯑꯗꯣ ꯏꯄꯥ ꯂꯥꯝꯂꯛꯂꯦ" ꯍꯥꯏꯅ ꯍꯟꯅ ꯍꯟꯅ ꯍꯥꯏꯗꯨꯅ ꯀꯞꯆꯩ꯫ ꯅꯤꯡꯊꯧꯒꯤ ꯃꯇꯧ ꯎꯕꯗ ꯅꯨꯡꯉꯥꯏꯇꯕ ꯀꯌꯥꯁꯨ ꯌꯥꯎꯔꯝꯃꯤ꯫ ꯑꯗꯨꯕꯨ ꯐꯝꯅꯥꯏꯕ ꯁꯥꯃꯨꯗꯤ ꯑꯋꯥꯕ ꯐꯥꯎꯔꯝꯗꯦ꯫ ꯅꯣꯡꯃꯒꯤ ꯅꯨꯃꯤꯠꯅꯤ꯫ ꯅꯤꯡꯊꯧ ꯃꯁꯥ ꯌꯥꯎꯗꯨꯅ ꯐꯝꯅꯥꯏꯕ ꯁꯨꯅ ꯄꯨꯗꯨꯅ ꯅꯣꯡꯂꯩꯕꯨ ꯊꯤꯕ ꯂꯥꯛꯂꯝꯃꯤ꯫ ꯑꯁꯨꯝꯅ ꯂꯦꯞꯄ ꯂꯩꯇꯅ ꯂꯥꯛꯄꯅ ꯏꯔꯩ ꯌꯥꯝꯅ ꯀꯟꯕ, ꯏꯁꯤꯡ ꯌꯥꯝꯅ ꯆꯥꯎꯕ ꯇꯨꯔꯦꯜ ꯑꯃ ꯊꯦꯡꯅꯔꯝꯃꯤ꯫ ꯇꯨꯔꯦꯜ ꯑꯗꯨꯗ ꯎꯔꯤ ꯋꯥꯔꯤꯅ ꯄꯨꯟꯕ ꯋꯥꯒꯤ ꯊꯣꯡ ꯑꯃ ꯂꯩꯔꯝꯃꯤ꯫ ꯊꯣꯡ ꯑꯗꯨꯗ ꯃꯌꯥꯝ ꯑꯗꯣ ꯂꯥꯟꯊꯣꯛꯂꯝꯃꯤ꯫ ꯑꯗꯨꯕꯨ ꯐꯠꯇꯕ ꯐꯝꯅꯥꯏꯕ ꯑꯃꯗꯤ ꯃꯍꯥꯛꯀꯤ ꯃꯅꯥꯏ ꯈꯔꯗꯨꯗꯤ ꯊꯣꯡ ꯑꯗꯨ ꯂꯥꯟꯒꯦ ꯍꯦꯛ ꯇꯧꯕꯒ ꯏꯁꯤꯡꯗ ꯀꯔꯤꯒꯨꯝꯕ ꯑꯃ ꯎꯕꯒꯨꯝ ꯎꯔꯗꯨꯅ ꯂꯥꯟꯕ ꯉꯝꯂꯝꯗꯦ꯫ ꯑꯗꯨꯕꯨ ꯅꯤꯡꯊꯧꯅ ꯊꯦꯡꯈ꯭ꯔꯦ ꯍꯥꯏꯕꯗꯒꯤ ꯃꯈꯣꯏꯁꯤꯡꯗꯣ ꯈꯨꯠ ꯁꯝꯅꯔꯒ ꯂꯥꯟꯕ ꯍꯧꯔꯛꯈꯤ꯫ ꯊꯣꯡ ꯑꯗꯨꯒꯤ ꯃꯌꯥꯏ ꯍꯦꯛ ꯌꯧꯔꯛꯄꯒ ꯋꯥꯒꯤ ꯊꯣꯡ ꯑꯗꯣ ꯇꯦꯛꯂꯝꯃꯤ꯫ ꯑꯗꯨꯒ ꯐꯠꯇꯕ ꯇꯧꯕ ꯃꯈꯣꯏꯁꯤꯡꯗꯣ ꯏꯔꯩꯗꯨꯅ ꯏꯔꯣꯜꯅꯨꯡꯗ ꯄꯨꯊꯈꯤꯔꯝꯃꯤ꯫ ꯉꯥꯏꯍꯥꯛꯀꯤ ꯃꯇꯨꯡ ꯃꯈꯣꯏ ꯃꯌꯥꯝꯗꯣ ꯃꯈꯥ ꯇꯥꯅ ꯆꯠꯄ ꯍꯧꯔꯝꯃꯤ꯫ ꯑꯗꯨꯕꯨ ꯐꯪꯕꯗꯤ ꯉꯝꯈꯤꯗ꯭ꯔꯦ꯫ ꯑꯁꯨꯝꯅ ꯃꯈꯣꯏ ꯃꯌꯥꯝꯗꯣ ꯀꯣꯅꯨꯡꯗ ꯑꯃꯨꯛ ꯂꯥꯛꯂꯝꯃꯤ꯫ ꯃꯇꯝ ꯈꯔꯒꯤ ꯃꯇꯨꯡ ꯅꯣꯡꯂꯩꯒꯤ ꯃꯕꯣꯛ ꯑꯗꯣ ꯃꯁꯥ ꯀꯟꯅ ꯉꯝꯂꯝꯗꯦ꯫ ꯃꯔꯝ ꯑꯗꯨꯅ ꯑꯃꯥꯏꯕꯤ ꯑꯃ ꯊꯤꯔꯒ ꯂꯥꯌꯦꯡꯅꯕ ꯇꯧꯔꯝꯃꯤ꯫ ꯃꯇꯝ ꯑꯗꯨꯗ ꯅꯣꯡꯂꯩꯅ ꯑꯃꯥꯏꯕꯤ ꯑꯃ ꯊꯦꯡꯅꯔꯝꯃꯤ꯫ ꯃꯍꯥꯛꯅ ꯊꯦꯡꯅꯔꯤꯕ ꯑꯃꯥꯏꯕꯤ ꯑꯁꯦ ꯃꯍꯥꯛꯄꯨ ꯄꯣꯛꯄꯗ ꯌꯥꯎꯈꯤꯕ ꯑꯃꯥꯏꯕꯤ ꯑꯗꯨꯅꯤ꯫ ꯑꯃꯥꯏꯕꯤ ꯑꯗꯨꯅ ꯅꯣꯡꯂꯩꯕꯨ ꯎꯕꯗ ꯃꯁꯥ ꯄꯨꯝꯕ ꯇꯨ ꯆꯨꯡꯈꯤꯕ ꯈꯪꯍꯧꯗꯦ꯫ ꯑꯉꯥꯡ ꯑꯣꯏꯔꯤꯉꯩꯗ ꯎꯈꯤꯕ ꯃꯤꯠꯄꯥꯟ ꯃꯌꯥꯒꯤ ꯁꯝꯕ꯭ꯔꯨ ꯑꯗꯨꯁꯨ ꯂꯩꯔꯤ꯫ ꯃꯅꯥꯇꯣꯟ, ꯃꯃꯥꯏꯁꯨ, ꯋꯥꯉꯥꯡ ꯁꯉꯥꯡ ꯈꯨꯗꯤꯡꯃꯛ ꯂꯣꯏꯅ ꯆꯨꯝꯂꯝꯃꯤ꯫ ꯃꯔꯝ ꯑꯗꯨꯅ ꯑꯃꯥꯏꯕꯤ ꯑꯗꯨꯅ ꯑꯁꯨꯝꯅ ꯈꯟꯖꯩ, "ꯑꯩꯅ ꯅꯤꯡꯊꯧ ꯑꯃꯗꯤ ꯃꯍꯥꯛꯀꯤ ꯇꯥꯂꯣꯏꯗ ꯇꯧꯈꯤꯕ ꯐꯠꯇꯕ ꯊꯕꯛ ꯑꯗꯨꯅ ꯉꯁꯤ ꯐꯥꯎꯕ ꯑꯩ ꯏꯔꯥꯜ ꯂꯩꯕ ꯃꯤꯁꯛ ꯑꯃꯒꯨꯝ ꯍꯤꯡꯂꯤꯀꯣ꯫ ꯑꯩꯒꯤ ꯏꯔꯥꯟ ꯀꯣꯛꯅꯅꯕ ꯃꯄꯥ ꯃꯆꯥ ꯃꯁꯛ ꯈꯪꯅꯍꯜꯂꯒꯦ꯫ ꯑꯗꯨꯅꯗꯤ ꯑꯩ ꯀꯔꯤ ꯇꯧꯒꯅꯤ?" ꯑꯁꯤ ꯈꯜꯂꯕ ꯃꯇꯨꯡ ꯑꯃꯥꯏꯕꯤ ꯑꯗꯨꯅ ꯅꯣꯡꯂꯩꯒꯤ ꯃꯕꯣꯛ ꯑꯗꯨꯕꯨ ꯃꯁꯥ ꯍꯥꯟꯅ ꯌꯦꯡꯂꯝꯃꯤ꯫ ꯃꯁꯥ ꯐꯔꯕ ꯃꯇꯨꯡ ꯑꯃꯥꯏꯕꯤ ꯑꯗꯨꯅ ꯑꯁꯨꯝꯅ ꯍꯥꯏꯔꯛꯏ, "ꯏꯁꯨ ꯅꯨꯄꯥ, ꯅꯍꯥꯛ ꯑꯁꯤ ꯀꯣꯅꯨꯡꯗ ꯆꯠꯇꯕ ꯌꯥꯗ꯭ꯔꯦ꯫ ꯅꯤꯡꯊꯧꯗꯣ ꯅꯍꯥꯛꯄꯨ ꯊꯤꯕꯗ ꯑꯋꯥꯕ ꯑꯣꯏꯔꯦ꯫ ꯃꯔꯝ ꯑꯗꯨꯅ ꯅꯕꯣꯛꯀ ꯅꯈꯣꯏ ꯑꯅꯤ ꯀꯣꯅꯨꯡꯗ ꯆꯠꯂꯨ꯫ ꯃꯗꯨ ꯅꯠꯇ꯭ꯔꯕꯗꯤ ꯅꯤꯡꯊꯧꯗꯣ ꯑꯋꯥꯕ ꯑꯃꯨꯛ ꯇꯥꯔꯒꯅꯤ꯫ ꯑꯕꯣꯛꯅ ꯍꯥꯏꯔꯤꯕꯁꯦ ꯊꯥꯖꯧꯀꯣ꯫ ꯑꯕꯣꯛꯇꯤ ꯑꯃꯥꯏꯕꯤꯅꯤ, ꯑꯗꯨꯅ ꯈꯪꯂꯤꯕꯅꯤ꯫" ꯑꯃꯥꯏꯕꯤ ꯑꯗꯨꯅ ꯅꯤꯡꯊꯧ ꯑꯋꯥꯕ ꯇꯥꯒꯗꯧꯔꯦ ꯍꯥꯏꯕ ꯑꯗꯨꯗ ꯅꯣꯡꯂꯩꯅ ꯃꯕꯣꯛꯄꯨ ꯄꯣꯔꯝꯃꯤ, ꯑꯗꯨꯒ ꯀꯣꯅꯨꯡ ꯇꯥꯕ ꯂꯝꯕꯤꯗ ꯂꯥꯛꯄ ꯍꯧꯔꯝꯃꯤ꯫ ꯑꯃꯔꯣꯝꯗꯅ ꯅꯤꯡꯊꯧ ꯑꯗꯣ ꯑꯉꯥꯎꯕꯒꯨꯝ ꯃꯆꯤꯟꯗ ꯃꯨꯔꯨꯝ ꯃꯨꯔꯨꯝ ꯁꯣꯟꯖꯔꯤ꯫ "ꯏꯆꯥꯅꯨꯄꯥ, ꯄꯨꯟꯁꯤꯒꯤ ꯀꯥꯎꯕ ꯉꯝꯂꯔꯣꯏꯗꯕ ꯅꯍꯥꯛꯀꯤ ꯀꯥꯎꯉꯝꯗ꯭ꯔꯕ ꯆꯥꯛꯂꯦꯟ ꯑꯗꯣ ꯆꯥꯅꯤꯡꯕꯅ ꯏꯄꯥꯗꯤ ꯈꯧꯒꯪꯅꯔꯤ, ꯆꯔꯥꯝ ꯆꯗꯠꯅꯔꯤ꯫ ꯅꯍꯥꯛꯄꯨ ꯏꯄꯥ ꯅꯨꯡꯁꯤꯗ꯭ꯔꯕ꯭ꯔꯣ? ꯑꯃꯨꯛꯇ ꯏꯄꯥꯕꯨ ꯄꯦꯜꯍꯜꯂꯨꯒꯕ?" ꯑꯁꯨꯝꯅ ꯍꯥꯏꯖꯔꯤ꯫ ꯃꯄꯥ ꯅꯤꯡꯊꯧꯒꯤ ꯃꯇꯧ ꯎꯕꯗ ꯃꯃꯣꯝ ꯊꯣꯏꯕꯤꯁꯨ ꯍꯤꯛ ꯍꯤꯛ ꯂꯥꯎꯅ ꯀꯞꯆꯔꯤ꯫ ꯑꯗꯨꯕꯨ ꯀꯔꯝꯅꯗꯤ ꯃꯄꯥ ꯅꯤꯡꯊꯧꯒꯤ ꯅꯤꯡꯕ ꯊꯨꯡꯍꯟꯒꯅꯤ? ꯑꯁꯨꯝꯅ ꯅꯨꯃꯤꯠ ꯅꯤꯅꯤ ꯑꯃꯁꯨ ꯍꯧꯖꯤꯟꯈ꯭ꯔꯦ꯫ ꯃꯇꯝ ꯑꯁꯤꯗ ꯐꯝꯅꯥꯏꯕ ꯇꯣꯝꯕꯅ ꯅꯤꯡꯊꯧꯒꯤ ꯃꯇꯦꯡ ꯄꯥꯡꯖꯒꯦ ꯈꯟꯖꯩ, ꯑꯗꯨꯕꯨ ꯃꯁꯛ ꯈꯪꯗꯕ ꯑꯣꯏꯕꯅ ꯀꯔꯝꯅ ꯊꯤꯔꯨꯒꯅꯤ? ꯑꯁꯨꯝꯅ ꯈꯟꯗꯨꯅ ꯂꯩꯔꯤꯉꯩ ꯊꯣꯉꯥꯛꯂꯤꯕ ꯂꯥꯟꯃꯤ ꯑꯃꯅ ꯐꯝꯅꯥꯏꯕ ꯇꯣꯝꯕꯗ ꯅꯨꯄꯥ ꯅꯍꯥ ꯑꯃꯒ ꯍꯅꯨꯕꯤ ꯑꯃꯒ ꯏꯅꯤꯡꯊꯧ ꯎꯅꯕ ꯂꯥꯛꯏ ꯍꯥꯏꯅ ꯍꯥꯏꯔꯛꯂꯝꯃꯤ꯫ ꯃꯗꯨ ꯇꯥꯕꯗ ꯐꯝꯅꯥꯏꯕꯗꯣ ꯊꯣꯡꯖꯥꯎ ꯇꯝꯅ ꯆꯦꯟꯊꯣꯔꯛꯇꯨꯅ ꯃꯁꯨ ꯃꯕꯣꯛꯄꯨ ꯇꯔꯥꯝꯅ ꯑꯣꯛꯂꯗꯨꯅ ꯅꯤꯡꯊꯧꯒꯤ ꯅꯥꯛꯇ ꯄꯨꯁꯤꯜꯂꯛꯈꯤ꯫ ꯅꯣꯡꯂꯩꯒꯤ ꯃꯈꯣꯡꯅ ꯀꯣꯅꯨꯡ ꯃꯅꯨꯡꯗ ꯍꯦꯛ ꯊꯥꯡꯖꯤꯜꯂꯛꯄꯒ ꯑꯏꯪꯕ ꯅꯨꯡꯁꯤꯠ ꯀꯌꯥ ꯁꯤꯠꯂꯛꯈꯤ꯫ ꯇꯥꯟꯖꯥꯗꯨꯗ ꯐꯝꯅꯥꯏꯕ ꯇꯣꯝꯕꯅ ꯅꯤꯡꯊꯧꯕꯨ ꯍꯔꯥꯎ ꯍꯔꯥꯎ ꯀꯧꯖꯔꯛꯈꯤ꯫ ꯅꯤꯡꯊꯧ ꯀꯧꯔꯛꯄ ꯑꯗꯨꯗ ꯅꯤꯡꯊꯧ ꯑꯃꯗꯤ ꯇꯈꯦꯜꯂꯩ ꯃꯃꯥ ꯃꯆꯥ ꯑꯗꯨꯁꯨ ꯐꯝꯅꯥꯏꯕꯗ ꯌꯦꯡꯂꯛꯈꯤ꯫ ꯃꯇꯝ ꯑꯗꯨꯗ ꯅꯤꯡꯊꯧꯗꯣ "ꯏꯄꯥꯒꯤ ꯏꯕꯨꯡꯉꯣ" ꯍꯥꯏꯅ ꯀꯧꯔꯒ ꯅꯣꯡꯂꯩꯒꯤ ꯅꯥꯛꯇ ꯆꯦꯟꯁꯤꯜꯂꯛꯈꯤꯔꯝꯃꯤ꯫ ꯑꯗꯨꯒ ꯅꯣꯡꯂꯩꯕꯨ ꯆꯦꯠꯅ ꯀꯣꯟꯖꯩ꯫ ꯅꯣꯡꯂꯩꯒꯤ ꯁꯛꯇꯝ ꯑꯗꯨ ꯎꯕꯗ ꯃꯃꯥ ꯑꯣꯏꯕꯤ ꯇꯈꯦꯜꯂꯩ ꯃꯁꯥ ꯄꯨꯝꯕ ꯇꯨ ꯆꯨꯡꯂꯝꯃꯤ꯫ ꯑꯃꯥꯏꯕꯤ ꯑꯗꯨꯅ ꯍꯥꯏꯔꯝꯈꯤꯕ ꯋꯥꯍꯩ ꯀꯌꯥꯗꯣ ꯃꯊꯪ ꯃꯊꯪ ꯅꯤꯡꯁꯤꯡꯂꯛꯈꯤ꯫ ꯅꯤꯡꯊꯧꯅ, "ꯏꯄꯥꯒꯤ ꯅꯣꯡꯂꯩ, ꯏꯄꯥ ꯅꯍꯥꯛꯄꯨ ꯊꯤꯕꯗ ꯋꯥꯔꯦ, ꯆꯣꯛꯊꯔꯦ꯫ ꯅꯍꯥꯛꯄꯨ ꯎꯕ ꯃꯤꯀꯨꯞꯇ ꯅꯍꯥꯛꯁꯦ ꯑꯩꯒꯤ ꯏꯆꯥꯒꯨꯝꯅ ꯈꯟꯈ꯭ꯔꯕꯅꯤ꯫ ꯏꯄꯥꯅ ꯀꯣꯅꯨꯡꯗ ꯍꯜꯂꯝꯗꯥꯏꯗ ꯏꯆꯥꯅ ꯏꯄꯥꯗ ꯄꯤꯖꯈꯤꯕ ꯀꯥꯎꯉꯝꯗ꯭ꯔꯕ ꯆꯥꯛꯂꯦꯟ ꯑꯗꯣ ꯉꯁꯤꯁꯨ ꯏꯄꯥꯒꯤ ꯄꯨꯛꯅꯨꯡꯗ ꯌꯥꯎꯗꯨꯅ ꯂꯩꯔꯤꯌꯦ꯫" ꯇꯈꯦꯜꯂꯩꯅ, "ꯃꯥꯅꯤ, ꯅꯍꯥꯛꯅꯤ꯫ ꯅꯍꯥꯛꯁꯦ ꯑꯩꯒꯤ ꯑꯍꯥꯟꯕ ꯐꯪꯖꯈꯤꯕ ꯏꯆꯥꯅꯨꯄꯥꯗꯨꯅꯤ꯫ ꯑꯃꯥꯏꯕꯤ ꯑꯗꯨꯅ ꯍꯥꯏꯔꯝꯈꯤꯕ ꯈꯨꯗꯤꯡꯗꯣ ꯆꯨꯝꯂꯦꯗꯅ꯫" ꯑꯁꯤ ꯍꯥꯏꯔꯒ ꯅꯣꯡꯂꯩꯒꯤ ꯃꯅꯥꯇꯣꯟ, ꯃꯁꯛ, ꯃꯃꯤꯠ ꯑꯃꯗꯤ ꯃꯤꯠꯄꯥꯟꯗ ꯀꯨꯞꯅ ꯌꯦꯡꯖꯩ꯫ ꯃꯤꯠꯄꯥꯟ ꯑꯅꯤꯒꯤ ꯁꯝꯕ꯭ꯔꯨ ꯑꯗꯨ ꯎꯕꯗ ꯇꯈꯦꯜꯂꯩꯅ ꯏꯃꯥꯒꯤ ꯊꯋꯥꯏ ꯑꯣꯏꯕ ꯅꯨꯡꯁꯤꯕ ꯍꯥꯏꯅ ꯍꯥꯏꯔꯝꯂꯒ ꯃꯃꯥ ꯑꯣꯏꯕꯤꯗꯣ ꯍꯔꯥꯎꯕꯅ ꯍꯦꯟꯃꯟꯈꯤꯕꯅ ꯋꯥꯟꯊꯈꯤꯔꯝꯃꯤ꯫ ꯃꯃꯥꯕꯨ ꯅꯣꯡꯂꯩꯅ ꯀꯣꯟꯈꯠꯇꯨꯅ "ꯏꯃꯥ ꯅꯍꯥꯛ ꯃꯤꯠ ꯄꯥꯡꯉꯨ" ꯍꯥꯏꯅ ꯍꯥꯏꯖꯔꯤ꯫ ꯑꯁꯨꯝꯅ ꯃꯌꯥꯝ ꯄꯨꯜꯂꯤꯉꯩ ꯑꯃꯥꯏꯕꯤꯗꯣ ꯂꯥꯛꯂꯝꯃꯤ꯫ ꯑꯗꯨꯒ ꯊꯣꯛꯈꯤꯕ ꯄꯨꯝꯕꯗꯣ ꯋꯥꯔꯤ ꯑꯣꯏꯅ ꯂꯤꯔꯛꯂꯝꯃꯤ꯫ ꯋꯥꯔꯤ ꯂꯤꯕ ꯂꯣꯏꯔꯕꯗ ꯑꯃꯥꯏꯕꯤꯅ ꯑꯁꯨꯝꯅ ꯍꯥꯏꯔꯛꯂꯝꯃꯤ, "ꯏꯅꯤꯡꯊꯧ, ꯏꯃꯧ ꯏꯕꯦꯝꯃ, ꯅꯈꯣꯏꯅ ꯋꯥꯈꯤꯕꯗꯨ ꯎꯕꯗ ꯉꯁꯤ ꯐꯥꯎꯕ ꯑꯩꯒꯤ ꯊꯃꯣꯏꯁꯦ ꯃꯆꯦꯠ ꯇꯥꯅ ꯀꯥꯏꯔꯤꯕꯅꯤ꯫ ꯑꯗꯨꯕꯨ ꯅꯍꯥꯛꯀꯤ ꯐꯝꯅꯥꯏꯕ ꯁꯥꯃꯨ ꯑꯃꯗꯤ ꯃꯍꯥꯛꯀꯤ ꯃꯅꯥꯏ ꯈꯔꯅ ꯑꯩꯕꯨ ꯍꯥꯠꯀꯅꯤ ꯍꯥꯏꯅ ꯀꯤꯍꯜꯂꯒ ꯄꯤꯛꯂꯤꯕ ꯅꯍꯥꯛꯀꯤ ꯅꯆꯥ ꯑꯁꯤ ꯍꯥꯃꯦꯡ ꯃꯆꯥ ꯑꯃꯒ ꯑꯣꯟꯅꯈꯤꯕꯅꯤ꯫ ꯑꯩꯒꯤ ꯏꯔꯥꯟ ꯑꯗꯣ ꯉꯥꯛꯄꯤꯌꯨꯀꯣ꯫ ꯑꯩꯅ ꯇꯧꯈꯤꯕ ꯐꯠꯇꯕ ꯑꯗꯨꯒꯤꯗꯃꯛ ꯃꯅꯥ ꯑꯣꯏꯅ ꯑꯩꯒꯤ ꯏꯉꯛ ꯑꯁꯦ ꯀꯛꯄꯤꯌꯨ꯫ ꯉꯁꯤꯗꯤ ꯅꯈꯣꯏꯒꯤ ꯅꯆꯥ ꯑꯁꯦ ꯑꯩꯅ ꯊꯦꯡꯅꯕꯗꯒꯤ ꯀꯣꯅꯨꯡꯗ ꯊꯤꯜꯂꯛꯂꯤꯕꯅꯤ, ꯃꯃꯥ ꯃꯄꯥ ꯃꯆꯟ ꯃꯁꯛ ꯈꯪꯅꯔꯁꯅꯨ ꯍꯥꯏꯗꯨꯅ꯫ ꯏꯅꯤꯡꯊꯧ, ꯏꯃꯧ ꯏꯕꯦꯝꯃ, ꯏꯁꯨ ꯅꯨꯄꯥ, ꯏꯁꯨ ꯅꯨꯄꯤ, ꯑꯩꯒꯤ ꯏꯉꯛ ꯑꯁꯦ ꯀꯛꯇꯨꯅ ꯑꯩꯒꯤ ꯃꯅꯥ ꯄꯤꯕꯤꯔꯣ꯫ ꯑꯩ ꯏꯁꯥꯅ ꯌꯥꯖꯔꯤ꯫" ꯅꯤꯡꯊꯧꯅ, "ꯏꯃꯥ ꯑꯃꯥꯏꯕꯤ, ꯑꯗꯨꯝꯅ ꯍꯥꯏꯕꯤꯒꯅꯨ꯫ ꯅꯍꯥꯛꯅ ꯍꯣꯠꯅꯗꯨꯅ ꯑꯩꯒꯤ ꯏꯆꯥ ꯅꯣꯡꯂꯩ ꯑꯁꯦ ꯇꯥꯏꯕꯪꯒꯤ ꯐꯖꯕ ꯁꯛꯇꯝ ꯑꯁꯤ ꯎꯕ ꯐꯪꯖꯈꯤꯕꯅꯤ꯫ ꯑꯗꯨꯕꯨ ꯉꯁꯤ ꯑꯃꯨꯛ ꯃꯥꯡꯈ꯭ꯔꯕ ꯈꯨꯗꯣꯜꯁꯦ ꯅꯍꯥꯛꯅ ꯁꯤꯟꯅꯕꯤꯕꯒꯤ ꯑꯆꯧꯕ ꯃꯅꯥ ꯑꯃ ꯄꯤꯗꯨꯅ ꯅꯍꯥꯛꯄꯨ ꯊꯥꯒꯠꯆꯔꯤ꯫" ꯑꯁꯤ ꯍꯥꯏꯅ ꯍꯥꯏꯔꯛꯂꯝꯃꯤ꯫ ꯑꯃꯥꯏꯕꯤ ꯑꯗꯨꯅꯁꯨ ꯅꯤꯡꯊꯧꯒꯤ ꯃꯤꯅꯨꯡꯁꯤ ꯎꯕꯗ ꯄꯦꯟꯖꯩ꯫ ꯃꯆꯟ ꯑꯣꯏꯕꯤ ꯊꯣꯏꯕꯤꯅꯁꯨ ꯃꯕꯨꯡꯕꯨ ꯑꯍꯥꯟꯕ ꯎꯖꯕ ꯑꯁꯤꯗ ꯃꯃꯤꯠꯇ ꯃꯄꯤ ꯏꯔꯥ ꯁꯤꯟꯕ ꯃꯈꯩ ꯃꯕꯨꯡꯕꯨ ꯌꯦꯡꯖꯩ꯫ ꯑꯁꯨꯝꯅ ꯂꯩꯔꯤꯉꯩ ꯑꯁꯤꯗ ꯅꯤꯡꯊꯧꯅ ꯃꯌꯥꯝ ꯇꯥꯅꯕ ꯑꯁꯨꯝꯅ ꯍꯥꯏꯔꯛꯏ, "ꯉꯁꯤꯗꯤ ꯅꯤꯡꯊꯧ ꯑꯩꯒꯤ ꯇꯥꯡꯂꯕ ꯏꯔꯟ ꯑꯃ ꯐꯪꯖꯔꯦ꯫ ꯅꯤꯡꯊꯧ ꯑꯩ ꯄꯦꯜꯂꯦ꯫ ꯑꯗꯨꯒ ꯃꯌꯥꯝꯗ ꯍꯔꯥꯎꯕ ꯐꯣꯡꯗꯣꯛꯄ ꯑꯣꯏꯅ ꯏꯆꯥꯅ ꯈꯣꯏꯗꯥꯅ ꯊꯣꯡꯕ ꯃꯊꯦꯜ ꯀꯌꯥꯒ ꯂꯣꯏꯅꯅ ꯀꯥꯎꯉꯝꯗ꯭ꯔꯕ ꯆꯥꯛꯂꯦꯟ ꯑꯃ ꯆꯥꯃꯤꯟꯅꯗꯨꯅ ꯂꯥꯞꯅꯈ꯭ꯔꯕ ꯀꯥꯏꯅꯈ꯭ꯔꯕꯁꯤꯡꯕꯨ ꯀꯥꯎꯉꯝꯗ꯭ꯔꯕ ꯏꯆꯥꯒꯤ ꯆꯥꯛꯂꯦꯟ ꯑꯁꯤ ꯆꯥꯔꯒ ꯊꯨꯡꯅꯕ ꯅꯛꯁꯤꯟꯅꯕ ꯑꯣꯏꯔꯁꯅꯨ꯫" ꯑꯁꯤ ꯍꯥꯏꯅ ꯅꯤꯡꯊꯧꯅ ꯃꯌꯥꯝꯗ ꯍꯥꯏꯔꯝꯃꯤ꯫ ꯑꯁꯨꯝꯅ ꯍꯥꯏꯔꯕ ꯃꯇꯨꯡ ꯅꯣꯡꯂꯩꯅ ꯃꯌꯥꯝꯒꯤꯗꯃꯛꯇ ꯊꯋꯥꯏ ꯇꯥꯅ ꯍꯣꯠꯅꯗꯨꯅ ꯃꯊꯦꯜ ꯀꯌꯥ ꯑꯃ ꯊꯣꯡꯗꯨꯅ ꯃꯌꯥꯝ ꯄꯨꯝꯕ ꯅꯣꯡꯂꯩꯒꯤ ꯀꯥꯎꯉꯝꯗ꯭ꯔꯕ ꯆꯥꯛꯂꯦꯟ ꯑꯗꯣ ꯆꯥꯃꯤꯟꯅꯔꯝꯃꯤ꯫ ꯑꯁꯨꯝꯅ ꯃꯃꯥ ꯃꯄꯥ ꯃꯆꯟꯒ ꯂꯥꯞꯅꯔꯨꯔꯕ ꯅꯣꯡꯂꯩꯗꯣ ꯃꯃꯥ ꯃꯄꯥꯒ ꯑꯃꯨꯛ ꯊꯦꯡꯅꯗꯨꯅ ꯅꯨꯡꯉꯥꯏꯅ ꯄꯥꯟꯈꯤꯔꯝꯃꯤ꯫